ꯑꯁꯂꯥꯝ ꯑꯂꯩꯀꯨꯝ ꯃꯌꯥꯝ, ꯀꯝ ꯇꯧꯅꯔꯤꯒꯦ? ꯅꯨꯡꯉꯥꯏꯅꯔꯤꯕ꯭ꯔꯣ ꯃꯌꯥꯝ, ꯏꯆꯤꯟ ꯏꯅꯥꯎ ꯃꯌꯥꯝ? ꯊꯣꯛꯄꯤꯔꯛꯂꯣ, ꯅꯍꯤꯗꯤ ꯃꯦꯁꯦꯖ ꯄꯥꯒꯦ꯫ ꯁꯤꯅꯤꯗ ꯄꯣꯀꯦꯠꯇ ꯍꯥꯞꯆꯤꯟꯕ ꯊꯕꯛꯁꯦ ꯅꯨꯡꯉꯥꯏꯇꯕ꯫ ꯈꯨꯠꯁꯨ ꯈꯨꯠꯂꯥꯏ ꯂꯧꯊꯣꯛꯏꯕꯅꯤ ꯏꯇꯥꯎ ꯃꯌꯥꯝ꯫ ꯀꯝ ꯀꯝ ꯇꯧꯅꯔꯤꯒꯦ ꯏꯇꯥꯎ ꯃꯌꯥꯝ? ꯅꯨꯡꯉꯥꯏꯅꯔꯤꯕ꯭ꯔꯣ? ꯊꯣꯛꯄꯤꯔꯛꯑꯣ, ꯀꯅꯥ ꯀꯅꯥ ꯂꯩꯒꯦ? ꯍꯦꯜꯂꯣ, ꯍꯦꯜꯂꯣ, ꯃꯌꯥꯝ ꯀꯝ ꯇꯧꯔꯤꯒꯦ? ꯉꯁꯤꯗꯤ ꯃꯌꯥꯝꯒꯤ ꯃꯦꯁꯦꯖꯁꯤ ꯄꯥꯒꯦ꯫ ꯆꯥꯛ ꯆꯥꯗ꯭ꯔꯤꯗꯤ ꯏꯇꯥꯎ, ꯑꯩ ꯑꯦꯌꯥꯔꯄꯣꯔꯠꯇꯅꯤ꯫ I'm sorry. I'm sorry, but I can't help you with that right now. ꯁꯤꯅ ꯀꯔꯤꯒꯤꯅꯣ ꯉꯥꯡꯈꯠꯂꯛꯏꯁꯦ? ꯑꯩꯅ ꯉꯥꯡꯕꯁꯤꯗ ꯑꯃꯁꯤꯁꯨ ꯇꯧꯈꯠꯂꯛꯏꯁꯦ ꯀꯔꯤꯒꯤꯅꯣꯅ? ꯒꯥꯔꯤꯒꯤ ꯀꯩꯅꯣꯝꯅꯤꯗ꯫ ꯖꯨꯕꯦꯔ ꯚꯥꯏ ꯍꯥꯏꯌꯨ, ꯑꯗꯨꯝ ꯑꯩꯗꯤ ꯃꯦꯁꯦꯖ ꯃꯩꯁꯤ ꯄꯥꯒꯦ, ꯃꯦꯁꯦꯖꯁꯤ ꯄꯥꯗ꯭ꯔꯤꯕ ꯄꯥꯎ ꯁꯥꯡꯈ꯭ꯔꯦ꯫ ꯒꯖꯥ ꯂꯥꯟ ꯇꯧꯅꯔꯤ, ꯋꯥꯂꯩꯀꯨꯝ ꯑꯁꯂꯥꯝ꯫ ꯑꯂꯤꯕꯥꯕꯥ ꯕ꯭ꯂꯣꯛ, ꯑꯂꯤꯕꯥꯕꯥ ꯕ꯭ꯂꯣꯛ, how are you? ꯀꯝ ꯇꯧꯔꯤꯒꯦ ꯑꯂꯤꯕꯥꯕꯥ ꯕ꯭ꯂꯣꯛ? ꯅꯨꯡꯉꯥꯏꯔꯤ, ꯅꯨꯡꯉꯥꯏꯔꯤ꯫ SC ꯏꯂꯤꯕꯥꯁ, ꯅꯨꯡꯉꯥꯏꯔꯤ꯫ MD ꯁꯌꯤꯗ, ꯍꯧꯖꯤꯛ ꯀꯥꯏꯗ ꯂꯩ? ꯍꯧꯖꯤꯛ ꯑꯩ ꯂꯝꯕꯤꯗꯅꯤ ꯏꯇꯥꯎ꯫ ꯇꯨ, ꯑꯩ ꯍꯧꯖꯤꯛ ꯂꯝꯕꯤꯗꯅꯤ, ꯒꯥꯔꯤ ꯃꯅꯨꯡꯗ ꯐꯝꯃꯤꯕꯅꯤ, ꯑꯦꯌꯥꯔꯄꯣꯔꯠ ꯆꯠꯂꯤꯕ ꯅꯥꯕꯅꯦ꯫ ꯑꯗꯣ ꯑꯩꯅ ꯑꯗꯨꯝ ꯃꯌꯥꯝꯁꯤꯒ ꯑꯗꯨꯝ ꯄꯥꯎꯁꯤ ꯐꯥꯎꯅꯔꯝꯒꯦ ꯍꯥꯏꯅ ꯑꯗꯨꯝ ꯂꯥꯏꯚꯁꯤ ꯊꯣꯛꯆꯔꯛꯄ꯫ ꯚꯥꯏ, ꯒꯖꯥꯗ ꯅꯨꯃꯤꯠ ꯆꯨꯞꯄ ꯃꯤꯁꯤꯡ ꯉꯁꯤꯁꯨ ꯃꯤ 70 80 ꯁꯨꯈ꯭ꯔꯦ, ꯍꯥꯠꯇꯣꯛꯈ꯭ꯔꯦꯁꯦ ꯒꯖꯥꯗ꯫ ꯑꯗꯨꯅꯤ ꯄꯥꯎ ꯍꯥꯏꯕꯕꯨ ꯏꯇꯥꯎ ꯃꯌꯥꯝ꯫ ꯑꯗꯨꯗꯩꯗꯤ ꯐꯤꯂꯤꯁꯇꯤꯅꯤ ꯃꯈꯩꯁꯤ ꯇꯥꯟꯊꯣꯛꯄꯒꯤ ꯀꯟꯅ ꯑꯃꯦꯔꯤꯀꯥꯗ ꯋꯥ ꯇꯥꯅꯔꯤ꯫ ꯑꯗꯨꯅ ꯉꯁꯤꯁꯦ ꯑꯩꯅ ꯊꯣꯛꯂꯛꯏꯁꯤ ꯄꯥꯎꯁꯨ ꯈꯔ ꯍꯥꯏꯔꯝꯒꯦ ꯂꯣꯏꯔꯝꯗꯥꯏꯗ, ꯑꯗꯨꯗꯩꯗꯤ ꯃꯦꯁꯦꯖꯁꯨ ꯄꯥꯔꯝꯒꯦ꯫ ꯊꯕꯛꯀꯤ ꯄꯥꯎ, ꯊꯕꯛꯀꯤ ꯄꯥꯎꯁꯤ ꯏꯇꯥꯎ, ꯍꯟꯗꯛ ꯍꯞꯇꯥꯁꯤꯗ ꯅꯍꯥꯟꯗꯤ ꯚꯤꯖꯥ ꯑꯅꯤ ꯂꯩ ꯍꯥꯏꯗꯤ ꯑꯩꯅ ꯍꯥꯏꯈ꯭ꯔꯦ꯫ ꯑꯗꯨꯅ ꯋꯥꯂꯩꯀꯨꯝ ꯑꯁꯂꯥꯝ꯫ ꯏꯔꯥꯟꯒꯤ ꯄꯥꯎ ꯀꯩꯁꯨ ꯂꯩꯇꯦ꯫ ꯏꯔꯥꯟꯗꯒꯤ ꯑꯃꯦꯔꯤꯀꯥꯗ, ꯏꯖꯔꯥꯌꯦꯜꯗ ꯍꯥꯏꯈ꯭ꯔꯦ, ꯅꯛꯁꯥ ꯃꯈꯣꯏꯅ ꯆꯦꯟꯖ ꯇꯧꯕꯒꯤ ꯍꯧꯖꯤꯛꯀꯤ ꯂꯩꯔꯤꯕ ꯅꯛꯁꯥꯁꯦ ꯃꯤꯗꯜ ꯏꯁꯀꯤ, ꯃꯁꯤ ꯆꯦꯟꯖ ꯇꯧꯕꯒꯤ ꯅꯍꯥꯟ ꯅꯦꯇꯟꯌꯥꯍꯨꯅ ꯁ꯭ꯇꯦꯠꯃꯦꯟ ꯑꯃ ꯄꯤ ꯌꯥꯕ, ꯑꯗꯨꯒꯤ ꯈꯤꯂꯥꯐꯇ ꯏꯔꯥꯟꯒꯤ ꯇꯔꯞꯇꯒꯤ ꯁ꯭ꯇꯦꯠꯃꯦꯟꯅꯤ꯫ ꯑꯗꯨꯒꯨꯝꯕ ꯑꯣꯏꯕ ꯇꯥꯔꯒꯗꯤ ꯅꯥꯇꯩ ꯆꯥꯔꯣꯏ ꯍꯥꯏꯅ꯫ ꯚꯤꯖꯥ ꯂꯩ꯫ ꯄꯥꯎ ꯈꯔ ꯅꯨꯡꯉꯥꯏꯍꯜꯂꯣ ꯉꯁꯤꯗꯤ꯫ ꯏꯟꯁꯥ ꯑꯜꯂꯥꯍ꯫ ꯏꯇꯥꯎꯒꯤ ꯒꯥꯔꯤꯗꯣ ꯀꯔꯤ? ꯑꯩꯒꯤꯁꯤ ꯃꯥꯔꯁꯤꯗꯤꯁ S 450ꯅꯤ, S ꯀ꯭ꯂꯥꯁꯅꯤ꯫ How may I help you? ꯃꯥꯏꯅ ꯀꯔꯤꯒꯤꯅꯣꯅꯦ ꯂꯥꯎꯔꯤꯁꯦ? ꯃꯥꯏ ꯃꯊꯧ ꯃꯉꯝ ꯅꯠꯇꯕꯤꯗ ꯃꯥꯏꯅ ꯂꯥꯎꯔꯤꯁꯦ ꯀꯔꯤꯒꯤꯅꯣ ꯍꯥꯏꯕ? ꯑꯩ ꯒꯥꯔꯤ ꯊꯥꯡꯖꯤꯜꯂꯒ ꯋꯥꯔꯤ ꯁꯥꯔꯤꯕ꯫ ꯃꯅꯤꯄꯨꯔ ꯑꯠꯁꯥ ꯂꯥꯛꯄꯤꯔꯣ ꯁꯥꯎꯗꯤꯗ꯫ ꯌꯦꯡꯉꯨ, ꯚꯤꯖꯥꯒꯤ ꯋꯥꯗꯣ ꯌꯥꯝꯅ ꯅꯨꯡꯉꯥꯏꯕ ꯃꯥꯜꯂꯤ꯫ ꯌꯥꯝꯅ ꯅꯨꯡꯉꯥꯏꯕ ꯅꯠꯇꯦ ꯏꯇꯥꯎ, ꯂꯝꯕꯤꯗꯅꯤꯗ꯫ ꯃꯇꯝ ꯋꯥꯠꯂꯤ, ꯄꯨꯡ 8ꯗ ꯂꯦꯟꯗꯤꯡꯅꯤ, ꯃꯥꯗꯣ 7:30ꯗ ꯁꯤꯗꯩ ꯊꯣꯛꯀꯅꯤꯕꯅꯤ, ꯂꯝꯕꯤ ꯇꯪꯈꯥꯏꯗ ꯂꯦꯞꯆꯜꯂꯤꯕꯅꯤ꯫ ꯒꯥꯔꯤꯁꯦ ꯃꯄꯨꯒꯤ ꯒꯥꯔꯤ, ꯃꯄꯨꯒꯤ ꯀꯐꯤꯜꯒꯤ ꯃꯆꯥꯅꯤꯄꯥꯒꯤ ꯒꯥꯔꯤ ꯑꯍꯜꯕ ꯑꯃꯁꯨ ꯂꯧꯊꯣꯛꯂꯦ, ꯑꯗꯨꯁꯨ ꯂꯧꯔꯨꯔꯦ꯫ ꯄꯥꯎꯁꯤ ꯃꯆꯥ ꯑꯃꯈꯛꯇꯪ ꯍꯧꯖꯤꯛ ꯑꯇꯣꯞꯄ ꯁꯤꯁꯐꯥꯌꯔꯒꯤ ꯋꯥꯔꯤꯁꯨ ꯁꯥꯟꯅꯔꯤꯀꯣ ꯒꯥꯖꯥꯁꯤꯗ꯫ ꯑꯗꯨꯒ ꯂꯣꯏꯅꯃꯛ ꯍꯦꯟꯅ ꯏꯝꯄꯣꯔꯇꯦꯟ ꯑꯣꯏꯔꯤꯕ ꯍꯥꯏꯕꯕꯨ ꯏꯊꯣꯄꯤꯌꯥ, ꯑꯗꯩꯗꯤ ꯂꯤꯕꯤꯌꯥ, ꯑꯗꯩꯗꯤ ꯏꯟꯗꯣꯅꯦꯁꯤꯌꯥ, ꯑꯁꯤ ꯃꯈꯩꯁꯤꯗ ꯐꯤꯂꯤꯁꯇꯤꯅꯤ ꯃꯈꯩꯁꯦ ꯆꯠꯍꯜꯕꯒꯤ ꯃꯅꯨꯡ ꯃꯅꯨꯡꯗ ꯅꯦꯇꯟꯌꯥꯍꯨꯅ ꯍꯥꯏꯔꯤꯁꯤꯅꯕꯨ ꯁꯤ ꯃꯈꯩꯁꯤꯅ, ꯁꯤꯒꯤ ꯀꯟꯇ꯭ꯔꯤ ꯑꯍꯨꯝꯁꯤꯅ ꯐꯤꯂꯤꯁꯇꯤꯅꯤ ꯃꯈꯩꯁꯦ ꯂꯧꯕꯒꯤ ꯔꯦꯗꯤ ꯑꯣꯏꯔꯦ ꯁꯤꯅꯤ꯫ ꯂꯧꯕꯒꯤ ꯔꯦꯗꯤꯅꯤ꯫ ꯃꯗꯨ ꯃꯥꯒꯤ ꯁ꯭ꯇꯦꯠꯃꯦꯟꯅꯤꯀꯣ ꯍꯥꯏꯔꯤꯁꯦ꯫ ꯖꯕꯔꯗꯁꯇꯤ ꯅꯠꯇꯦ, ꯀꯅꯥꯒꯨꯝꯕ ꯆꯠꯅꯤꯡꯕ ꯇꯥꯔꯒꯗꯤ ꯁꯤꯒꯤ ꯃꯐꯝ ꯑꯍꯨꯝꯁꯤꯗ ꯂꯧꯕꯒꯤ ꯀꯨꯅꯣ ꯀ꯭ꯂꯤꯌꯥꯔ ꯑꯣꯏꯕ ꯋꯥ ꯅꯠꯇꯦꯀꯣ ꯍꯥꯏꯔꯤꯁꯦ ꯋꯥꯐꯝꯁꯦ꯫ ꯑꯗꯨ ꯐꯤꯂꯤꯁꯇꯤꯅꯤ ꯑꯉꯥꯡ ꯁꯨꯛꯇ ꯄꯤꯛꯄꯤꯅ ꯐꯥꯎ ꯃꯑꯣꯡꯗ ꯍꯥꯏꯗꯣꯛꯈ꯭ꯔꯕꯅꯤ, ꯑꯩꯈꯣꯏꯒꯤ ꯏꯄꯥ ꯏꯄꯨꯒꯤ ꯂꯝ, ꯑꯩꯈꯣꯏꯒꯤ ꯍꯛ, ꯑꯩꯈꯣꯏꯒꯤ ꯌꯨꯝ ꯑꯩꯈꯣꯏ ꯊꯥꯗꯣꯛꯂꯒ ꯆꯠꯂꯣꯏ ꯍꯥꯏꯅ ꯅꯍꯥꯟ ꯐꯤꯂꯤꯁꯇꯤꯅꯤꯒꯤ ꯇꯔꯞꯇꯒꯤꯁꯨ ꯀꯩꯅꯣꯝꯁꯨ ꯇꯧꯈ꯭ꯔꯕꯅꯦꯕ, ꯑꯩꯈꯣꯏ ꯁ꯭ꯇꯦꯠꯃꯦꯟꯁꯤ ꯄꯤꯈ꯭ꯔꯕꯅꯤ꯫ ꯑꯗꯨꯗꯩꯗꯤ ꯉꯁꯤ ꯑꯃꯨꯛꯀ ꯑꯜ ꯀꯁꯥꯝ ꯕ꯭ꯔꯤꯒꯦꯗꯅ ꯑꯃꯨꯛꯀ ꯃꯈꯣꯏꯒꯤ ꯃꯔꯀꯥꯕꯥ ꯇꯦꯡ, ꯑꯗꯨꯗꯩꯗꯤ ꯚꯤꯍꯤꯀꯦꯜ, ꯑꯗꯨꯒꯤ ꯃꯊꯛꯇ ꯂꯥꯟ ꯇꯧꯕꯒꯤ ꯑꯩꯈꯣꯏꯒꯤ ꯌꯥꯁꯤꯟ 105 ꯑꯗꯨꯒꯨꯝꯕ ꯃꯔꯨꯅ ꯑꯦꯝꯕꯨꯁ ꯇꯧꯔꯒ ꯀꯥꯞꯆꯜꯕꯒꯤ ꯚꯤꯗꯤꯑꯣ ꯑꯃꯁꯨ ꯔꯤꯂꯤꯁ ꯇꯧꯔꯛꯄꯅꯤ꯫ ꯀꯩꯅꯣꯝꯒꯤ ꯇꯔꯞꯇꯒꯤ, ꯑꯜ ꯀꯥꯁꯤꯝ ꯕ꯭ꯔꯤꯒꯦꯗꯀꯤ ꯇꯔꯞꯇꯒꯤ꯫ ꯋꯥꯂꯩꯀꯨꯝ ꯑꯁꯂꯥꯝ꯫ MD ꯊꯣꯏꯕ, ꯃꯅꯤꯄꯨꯔ ꯑꯁꯇ ꯂꯥꯛꯄꯤꯔꯣ ꯁꯥꯎꯗꯤꯗ꯫ ꯐꯖꯈ꯭ꯔ ꯋꯥꯅꯤ, ꯃꯅꯤꯄꯨꯔ ꯑꯁꯇ ꯂꯥꯛꯄꯤꯔꯣ ꯍꯥꯏꯕꯗꯣ ꯐꯖꯈ꯭ꯔ ꯋꯥꯅꯤ꯫ ꯑꯗꯨ ꯚꯤꯖꯥꯗꯨ ꯍꯥꯏꯅ ꯈꯣꯠꯅꯗꯅ ꯇꯧꯔꯤꯕꯅꯤ꯫ ꯑꯍꯨꯝ ꯑꯃꯗꯤ ꯂꯩ ꯍꯥꯏꯕꯗꯨ ꯀꯅꯥ ꯀꯅꯥ ꯀꯣꯟꯇꯦꯛ ꯇꯧꯕꯅꯣ ꯈꯪꯗꯦ, ꯑꯩꯅ ꯅꯝꯕꯔꯁꯨ ꯍꯥꯞꯈ꯭ꯔꯕꯅꯤ꯫ ꯑꯗꯣ ꯑꯃꯨꯛꯀ ꯑꯗꯨꯒꯤ ꯅꯝꯕꯔꯗꯨꯗꯁꯨꯅꯦ ꯑꯩꯅ ꯄꯤꯔꯛꯀꯗꯧꯔꯤꯁꯦ꯫ ꯃꯈꯣꯏ ꯃꯅꯥꯛꯇꯒꯤꯅꯦ ꯑꯃꯨꯛꯀ ꯍꯧꯖꯤꯛꯀꯤ ꯚꯤꯖꯥ ꯇꯔꯦꯠꯂ ꯀꯩꯅꯣ, ꯇꯔꯨꯛꯂ ꯀꯩꯅꯣ ꯑꯃ ꯊꯣꯛꯀꯅꯤ ꯍꯥꯏꯕꯅꯦ꯫ ꯂꯦꯕꯔꯒꯤ ꯑꯐꯕ ꯀꯝꯄꯅꯤꯅꯤ, ꯑꯗꯨ ꯍꯞꯇꯥ ꯑꯅꯤꯔꯣꯝ ꯆꯪꯈꯤꯅꯤ꯫ ꯑꯗꯨ ꯊꯣꯛꯂꯛꯄꯒ ꯑꯩꯅ ꯍꯥꯏꯔꯛꯀꯦ ꯃꯌꯥꯝꯗ꯫ ꯑꯗꯨꯒ ꯌꯥꯔꯤꯃꯈꯩ ꯂꯥꯛꯍꯧ, ꯑꯗꯨꯗ ꯂꯩꯔꯒꯗꯤ ꯀꯩꯁꯨ ꯀꯥꯟꯅꯔꯣꯏ, ꯄꯥꯎ ꯇꯥꯔꯒꯗꯤ ꯀꯩꯁꯨ ꯀꯥꯟꯅꯔꯣꯏ꯫ ꯄꯩꯁꯥ ꯇꯥꯜꯍꯧꯕꯅ ꯌꯥꯝꯅ ꯐꯕꯅꯤ꯫ ꯄꯩꯁꯥ ꯂꯩꯔꯗꯤ ꯃꯤꯅꯁꯨ ꯏꯖꯠ ꯇꯧꯕꯅꯤ, ꯄꯩꯁꯥ ꯂꯩꯇ꯭ꯔꯗꯤ ꯏꯖꯠ ꯅꯥꯏ ꯗꯨꯅꯤꯌꯥ, ꯗꯨꯅꯤꯌꯥꯗ ꯏꯖꯠ ꯂꯩꯇ꯭ꯔꯦ, ꯄꯩꯁꯥ ꯂꯩꯇ꯭ꯔꯗꯤ ꯏꯇꯥꯎꯁꯤꯡ꯫ ꯍꯧꯖꯤꯛ ꯂꯣꯏꯅ ꯄꯩꯁꯥꯒꯤ ꯈꯦꯜꯅꯤ꯫ ꯂꯥꯟ ꯇꯧꯅꯔꯤꯁꯤꯁꯨ ꯂꯣꯏꯅ ꯄꯩꯁꯥꯒꯤ ꯈꯦꯜꯅꯤ, ꯂꯣꯏꯅ ꯄꯩꯁꯥꯒꯤ ꯀꯦꯄꯥꯁꯤꯇꯤꯗꯅꯤ ꯇꯧꯅꯔꯤꯁꯦ꯫ ꯁꯗꯥꯝ ꯊꯣꯏꯕꯤ, ꯑꯩ ꯆꯥꯛ ꯆꯥꯔꯛꯂꯦ ꯏꯇꯥꯎ꯫ ꯋꯥꯂꯩꯀꯨꯝ ꯑꯁꯂꯥꯝ, ꯑꯌꯨꯕ ꯈꯥꯟ꯫ ꯁꯦꯠ ꯍꯥꯏ꯫ ꯁꯍꯥꯅꯤ ꯁꯃꯤꯔ ꯍꯥꯏ, ꯁꯍꯥꯅꯤ ꯁꯃꯤꯔ꯫ ꯒꯒꯧ ꯒꯨꯏꯠ ꯍꯥꯏ, ꯒꯒꯧ ꯒꯨꯏꯠ꯫ ꯃꯦꯁꯦꯖ ꯄꯥꯒꯦ, ꯃꯦꯁꯦꯖ ꯄꯥꯗꯦ ꯍꯥꯏꯅ ꯑꯩꯕꯨ ꯌꯥꯝꯅ, ꯌꯥꯝꯅ ꯀꯝꯄ꯭ꯂꯦꯟꯁꯤ ꯑꯣꯏꯔꯦ꯫ ꯏꯔꯥꯟꯗ ꯃꯨꯁꯥꯗꯀꯤ ꯗ꯭ꯔꯣꯟ ꯁꯥꯐꯝ ꯑꯃ ꯉꯁꯤ ꯃꯩꯁꯨ ꯌꯥꯎꯅ ꯐꯥꯒꯠꯂꯦ ꯍꯥꯏ, ꯆꯨꯝꯕ꯭ꯔꯣ ꯏꯌꯥꯝꯕ? ꯏꯔꯥꯟꯒꯤ ꯃꯅꯨꯡꯒꯤ ꯄꯥꯎ ꯑꯃꯐꯥꯎ ꯊꯣꯛꯂꯛꯇꯦ꯫ ꯏꯔꯥꯟꯒꯤ ꯍꯧꯖꯤꯛꯀꯤ ꯁ꯭ꯇꯦꯠꯃꯦꯟꯁꯤ ꯈꯛꯇꯅꯤꯀꯣ꯫ ꯑꯗꯨꯒ ꯏꯔꯥꯟ ꯃꯅꯨꯡꯗ ꯃꯨꯁꯥꯗꯀꯤ ꯗ꯭ꯔꯣꯟ ꯁꯥꯕꯒꯤꯗꯤ ꯅꯍꯥꯟꯅꯁꯨ ꯐꯥꯕ ꯍꯧꯈ꯭ꯔꯕꯅꯤ꯫ ꯑꯗꯣ ꯍꯧꯖꯤꯛ ꯏꯔꯥꯟ ꯃꯅꯨꯡꯗ ꯐꯥꯔꯤꯁꯤꯅꯕꯨ ꯃꯨꯁꯥꯗꯀꯤ ꯑꯦꯖꯦꯟ ꯃꯈꯩꯁꯦ, ꯑꯦꯖꯦꯟ ꯃꯈꯩꯁꯦ ꯌꯥꯝ ꯀꯟꯅ ꯊꯤꯗꯅ ꯐꯥꯔꯦꯕ ꯍꯧꯖꯤꯛ ꯏꯔꯥꯟ ꯃꯅꯨꯡꯁꯤꯗ꯫ ꯌꯥꯝ ꯀꯟꯅ ꯍꯥꯏꯕꯗꯨꯕꯨ ꯌꯥꯝ ꯁꯥꯊꯤꯅ ꯏꯔꯥꯟ ꯃꯅꯨꯡꯁꯤꯗ ꯑꯩꯈꯣꯏꯒꯤ ꯌꯨꯝ ꯁꯤꯗꯣꯛꯄ ꯍꯥꯏꯅ ꯑꯃ ꯂꯩꯇ꯭ꯔꯗꯣ, ꯑꯩꯈꯣꯏꯒꯤ ꯏꯃꯥ ꯏꯟꯗꯣꯟ ꯑꯌꯨꯛ ꯉꯟꯇꯥ ꯌꯨꯝ ꯁꯤꯗꯣꯛꯄ ꯍꯥꯏꯅ ꯑꯃ ꯂꯩꯕꯅꯤ꯫ ꯑꯗꯨꯒꯤ ꯃꯑꯣꯡꯗ ꯍꯧꯖꯤꯛ ꯀꯟꯅ ꯁꯤꯗꯣꯛꯂꯦꯕ ꯏꯔꯥꯟ ꯃꯅꯨꯡꯁꯤꯗ꯫ ꯏꯔꯥꯟꯁꯨ ꯄꯨꯔꯥ ꯍꯧꯖꯤꯛ ꯌꯥꯝꯅ ꯀꯟꯅ ꯁꯦꯝ ꯁꯥꯒꯠꯂꯤ꯫ ꯃꯗꯨ ꯀꯔꯝꯕ ꯃꯇꯝꯅꯣ ꯏꯖꯔꯥꯌꯦꯜꯁꯤꯒ ꯈꯨꯠ ꯊꯣꯛꯅꯒꯗꯧꯔꯤꯁꯤ? ꯁꯣꯏꯗꯤ ꯁꯣꯏꯗ꯭ꯔꯕꯅꯤ ꯏꯖꯔꯥꯌꯦꯜꯁꯤꯒ꯫ ꯏꯖꯔꯥꯌꯦꯜꯁꯤꯅ ꯀꯤꯔꯤꯁꯤ꯫ ꯑꯗꯨꯗꯩꯗꯤ ꯂꯣꯏꯅꯃꯛꯇ ꯍꯦꯟꯅ ꯏꯝꯄꯣꯔꯇꯦꯟ ꯑꯣꯏꯕ ꯄꯥꯎ ꯑꯃ, ꯔꯁꯤꯌꯥꯒꯤ ꯃꯤꯁꯥꯏꯜ ꯏꯟꯇꯔꯁꯦꯞ ꯇꯧꯕ ꯉꯝꯈꯤꯗ꯭ꯔꯦ ꯌꯨꯀ꯭ꯔꯦꯟꯒꯤ ꯄꯦꯇ꯭ꯔꯤꯌꯣꯠ, ꯑꯃꯦꯔꯤꯀꯥꯅ ꯄꯤꯕ ꯄꯦꯇ꯭ꯔꯤꯌꯣꯠ ꯍꯥꯏꯔꯤꯕ ꯏꯌꯥꯔ ꯗꯤꯐꯦꯟꯁꯇꯣ꯫ ꯔꯁꯤꯌꯥꯗꯁꯨ ꯃꯐꯝ ꯀꯌꯥ ꯑꯃꯗ ꯍꯧꯖꯤꯛ ꯔꯁꯤꯌꯥꯒꯤ ꯄꯥꯎ ꯃꯆꯦꯠ ꯑꯃ ꯄꯥꯔꯝꯂꯤ꯫ ꯔꯁꯤꯌꯥꯅ ꯃꯐꯝ ꯀꯌꯥ ꯑꯃꯗ ꯌꯨꯀ꯭ꯔꯦꯟꯗ ꯑꯦꯇꯦꯛ ꯇꯧꯕ ꯀꯥꯟꯗ ꯃꯤ ꯇꯔꯦꯠ ꯑꯃ ꯁꯤꯕꯒꯤ ꯋꯥꯅꯤ, ꯑꯗꯨꯗꯩꯗꯤ ꯃꯤ 36 ꯑꯃ ꯌꯥꯝ ꯁꯥꯊꯤꯅ ꯁꯣꯛꯄ ꯋꯥꯅꯤ꯫ ꯃꯁꯤꯗ ꯗ꯭ꯔꯣꯟ ꯀꯥꯞꯆꯈ꯭ꯔꯤꯕ ꯃꯁꯤꯡꯁꯤ ꯌꯥꯝꯈ꯭ꯔꯦ꯫ ꯗ꯭ꯔꯣꯟ 300, 400 ꯑꯗꯨꯒꯤ ꯃꯊꯛꯇꯅꯤ ꯃꯈꯣꯏ ꯍꯧꯖꯤꯛ ꯗ꯭ꯔꯣꯟ ꯂꯥꯟꯅꯤ ꯍꯧꯖꯤꯛꯀꯤ ꯂꯥꯟꯁꯦ꯫ ꯑꯣ, ꯁꯤꯗ ꯄꯨꯡ 6ꯀ ꯃꯤꯅꯤꯠ 37 ꯌꯧꯔꯦ, ꯏꯇꯥꯎ꯫ ꯄꯨꯡ 6ꯀ ꯃꯤꯅꯤꯠ 37, ꯅꯨꯃꯤꯠ ꯇꯥꯗ꯭ꯔꯤ꯫ ꯇꯨ ꯁꯤ ꯌꯦꯡꯉꯨ, ꯅꯨꯃꯤꯠ ꯈꯔ ꯈꯔ ꯇꯥꯖꯜꯂꯛꯑꯕ꯫ ꯁꯤ ꯂꯧꯔꯥꯡꯒꯤ ꯚ꯭ꯌꯨꯅꯤ ꯌꯦꯡꯉꯨ, ꯐꯖꯗ꯭ꯔꯦ ꯌꯦꯡꯉꯨ, ꯁꯥꯎꯗꯤ ꯑꯔꯕꯀꯤ꯫ ꯑꯁꯤ ꯍꯣꯁꯄꯤꯇꯥꯜꯅꯤ, ꯑꯣꯟꯊꯣꯛꯅ ꯆꯥꯎꯈ꯭ꯔꯕ꯫ ꯑꯁꯤꯒ ꯍꯦ ꯖꯔꯃꯟ ꯍꯣꯁꯄꯤꯇꯥꯜ ꯍꯥꯏꯗꯨꯅꯤ꯫ ꯑꯣꯟꯊꯣꯛ ꯆꯥꯎꯈ꯭ꯔꯕꯅꯤ꯫ ꯁꯤ ꯌꯦꯡꯉꯨ, ꯁꯤ ꯍꯥꯏꯋꯦꯅꯤ ꯑꯁꯦ꯫ ꯑꯁꯤ ꯍꯥꯏꯋꯦꯅꯤ꯫ ꯁꯤꯅꯕꯨ ꯑꯩꯅ ꯊꯧꯕ ꯒꯥꯔꯤꯗꯨꯅꯤ, ꯏꯇꯥꯎꯁꯤꯡ꯫ ꯁꯤ ꯑꯩꯅ ꯊꯧꯕ ꯃꯥꯔꯁꯤꯗꯤꯁ S450 ꯍꯥꯏꯔꯤꯗꯣ ꯑꯗꯨꯅꯤ꯫ ꯑꯣꯟꯊꯣꯛꯅ ꯐꯖꯈ꯭ꯔꯕ ꯒꯥꯔꯤꯅꯤ꯫ ꯃꯇꯨꯡ ꯀ꯭ꯔꯥꯛꯁꯦ ꯌꯦꯡꯉꯨ, ꯃꯥꯒꯤ LED ꯀ꯭ꯔꯥꯛꯁꯦ ꯑꯣꯟꯊꯣꯛꯅ ꯐꯖꯈ꯭ꯔꯕ ꯒꯥꯔꯤꯅꯤ꯫ ꯏꯌꯥꯝꯕ, ꯁꯤꯗ ꯄꯨꯡ 9ꯒ ꯃꯤꯅꯤꯠ 6 ꯆꯠꯂꯤ꯫ ꯑꯗꯨꯗ, ꯑꯣ, ꯁꯤꯗ ꯄꯨꯡ 6ꯀ ꯃꯤꯅꯤꯠ 38 ꯌꯧꯔꯦ, ꯏꯇꯥꯎ꯫ ꯃꯦꯁꯦꯖ ꯄꯥꯒꯦ, ꯀꯔꯤ ꯀꯔꯤꯅꯣ ꯍꯪꯂꯛꯎ꯫ ꯑꯗꯨꯝ ꯑꯗꯨ ꯍꯪꯂꯛꯄꯗꯨꯒꯤ ꯃꯇꯨꯡ ꯏꯟꯅ ꯑꯗꯨꯝ ꯄꯥꯎꯗꯣ ꯍꯥꯏꯔꯛꯀꯦ꯫ ꯃꯥꯗ꯭ꯔꯩꯗꯤ ꯃꯨꯁꯥꯗꯀꯤ ꯑꯐꯥꯎꯕ ꯃꯈꯣꯏꯒꯤ ꯆꯤꯐ ꯑꯃ ꯁꯤꯈ꯭ꯔꯦ ꯍꯥꯏꯕꯗꯣ, ꯗꯦꯕꯤꯠ ꯕꯥꯔꯅꯤꯌꯥꯗꯣ, ꯗꯦꯕꯤꯠ ꯕꯥꯔꯅꯤꯌꯥꯗꯣ ꯍꯤꯡꯂꯝꯂꯦ, ꯏꯇꯥꯎꯁꯤꯡ꯫ ꯅꯍꯥꯟ ꯏꯔꯥꯟꯒꯤ ꯁ꯭ꯇ꯭ꯔꯥꯏꯛꯇ ꯁꯤꯈ꯭ꯔꯦ ꯍꯥꯏꯅ ꯗꯥꯕꯤ ꯇꯧꯕꯗꯣ, ꯏꯇꯥꯎꯁꯤꯡ, ꯍꯤꯡꯂꯝꯂꯦ꯫ ꯏꯟꯁꯥ ꯑꯜꯂꯥ, ꯁꯥꯅꯤ ꯁꯃꯤꯔ, ꯑꯩ ꯇꯧꯖꯔꯛꯀꯦ ꯑꯦꯗ ꯇꯨ ꯋꯥꯠꯁꯑꯦꯞꯇ꯫ ꯑꯗꯨ ꯅꯨꯡꯉꯥꯏꯇꯕ ꯄꯥꯎ ꯍꯥꯏꯕꯨ ꯃꯈꯣꯏꯒꯤ ꯃꯨꯁꯥꯗꯀꯤ ꯗꯦꯕꯤꯠ ꯕꯥꯔꯅꯤꯌꯥ ꯍꯥꯏꯅ ꯃꯈꯣꯏꯒꯤ ꯃꯨꯁꯥꯗꯀꯤ ꯆꯤꯐꯇꯣ ꯑꯗꯨ ꯍꯤꯡꯂꯝꯂꯦ꯫ ꯑꯗꯨꯅꯅꯤ ꯍꯧꯖꯤꯛ ꯒꯥꯖꯥ ꯃꯅꯨꯡꯒꯤ ꯃꯤꯆꯝ ꯃꯈꯩꯁꯦ ꯂꯤꯕꯤꯌꯥ, ꯃꯥꯗ꯭ꯔꯦ ꯏꯊꯣꯄꯤꯌꯥ, ꯃꯥꯗ꯭ꯔꯦ ꯏꯟꯗꯣꯅꯦꯁꯤꯌꯥꯗ ꯊꯥꯕꯒꯤ ꯋꯥ ꯍꯥꯏꯔꯤꯁꯦ꯫ ꯑꯣꯖꯥꯕꯨ ꯊꯥꯗ ꯇꯣꯂꯣꯞ ꯀꯌꯥꯃꯨꯛꯀ? ꯑꯩ ꯇꯣꯂꯣꯞ ꯌꯥꯝꯗꯦꯗ, MD ꯇꯣꯝꯕ, ꯁꯅꯥꯇꯣꯝꯕ, ꯑꯩ ꯌꯥꯝꯗꯦ, ꯁꯤꯒꯤ ꯄꯩꯁꯥꯗꯨ ꯂꯨꯄꯥ ꯔꯤꯌꯥꯜ 3,400, 3,500 ꯂꯣꯏꯅ ꯀꯛꯈ꯭ꯔ ꯈꯣꯠꯈ꯭ꯔꯒ, ꯑꯗꯨꯅ ꯏꯟꯗꯤꯌꯥꯒꯤ ꯂꯨꯄꯥ 60,000, 65,000, 70ꯔꯣꯝ ꯑꯗꯨꯝ ꯑꯣꯏꯅꯤꯗ, 70ꯔꯣꯝ꯫ ꯑꯗꯨ ꯆꯥ ꯊꯛꯈ꯭ꯔꯒ ꯂꯨꯄꯥ 50,000, 60,000ꯗꯩ ꯍꯦꯟꯅ ꯂꯦꯞꯄ ꯉꯝꯗꯦꯗ꯫ 50,000ꯁꯤꯗꯤ ꯑꯗꯨꯝ ꯑꯇꯥꯕꯤꯗ ꯑꯗꯨꯝ ꯀꯨꯅꯣ ꯁꯣꯔꯣꯠ ꯇꯧꯔꯒ ꯂꯦꯞꯄ ꯉꯝꯃꯤ꯫ ꯑꯗꯨꯗꯩ ꯍꯦꯟꯕ ꯉꯝꯗꯦ꯫ ꯑꯗꯨ ꯇꯣꯂꯣꯞ ꯈꯔ ꯍꯦꯜꯂꯨ ꯍꯥꯏꯔꯤꯕꯅꯤ ꯍꯟꯗꯛ꯫ ꯑꯗꯨ ꯈꯪꯗ꯭ꯔꯤ, ꯂꯥꯛꯑꯒ ꯈꯪꯒꯅꯤ꯫ ꯑꯩꯈꯣꯏ ꯀꯐꯤꯜ ꯍꯧꯖꯤꯛ ꯂꯩꯇꯦ, ꯂꯣꯏꯅ ꯀꯩꯅꯣꯝꯗꯅꯤ꯫ ꯁꯤꯔꯤꯌꯥꯗ ꯊꯣꯛꯂꯤꯕ ꯏꯔꯥꯡ ꯑꯁꯤꯒꯤ ꯃꯔꯝꯗ ꯑꯃꯨꯛꯇ꯫ ꯑꯣ, ꯁꯤꯔꯤꯌꯥꯗ ꯍꯧꯖꯤꯛ ꯊꯣꯛꯏꯁꯤ, ꯏꯇꯥꯎꯁꯤꯡ ꯌꯦꯡꯉꯨ, ꯁꯤꯔꯤꯌꯥꯒꯤ ꯋꯥꯔꯤꯁꯤ ꯂꯤꯔꯛꯀꯦ ꯌꯦꯡꯉꯨ꯫ ꯁꯤꯔꯤꯌꯥꯁꯤ ꯍꯧꯖꯤꯛꯀꯤ ꯑꯍꯃꯗ ꯁꯥꯔꯥ ꯍꯥꯏꯔꯤꯁꯦ, ꯖꯨꯂꯥꯅꯤ ꯁꯔꯀꯥꯔ ꯑꯍꯃꯗ ꯁꯥꯔꯥ ꯍꯥꯏꯔꯤꯁꯦ, ꯑꯁꯤ ꯃꯇꯝ ꯑꯃꯗ ꯁꯤꯔꯤꯌꯥ ꯃꯅꯨꯡꯁꯤꯗ ꯑꯁад ꯍꯥꯏꯅ ꯑꯃ ꯁꯤꯔꯤꯌꯥꯒꯤ ꯄ꯭ꯔꯦꯁꯤꯗꯦꯟ ꯑꯣꯏꯔꯝꯃꯤꯗꯣ꯫ ꯄ꯭ꯔꯦꯁꯤꯗꯦꯟ ꯑꯣꯏꯔꯝꯕꯁꯤ ꯍꯧꯖꯤꯛꯀꯤ ꯖꯨꯂꯥꯅꯤ ꯃꯈꯣꯏ ꯒ꯭ꯔꯨꯞꯁꯤꯅ, STSꯁꯤꯅ ꯇꯪꯈꯥꯏꯗꯅ ꯄꯨꯔꯥ ꯃꯈꯣꯏꯁꯤꯕꯨ ꯇꯥꯟꯊꯣꯛꯈ꯭ꯔꯦ꯫ ꯍꯧꯖꯤꯛꯀꯤ ꯍꯥꯟꯅ ꯑꯁад ꯁꯔꯀꯥꯔꯁꯤ ꯁꯤꯔꯤꯌꯥ, ꯔꯁꯤꯌꯥ ꯌꯧꯅ ꯆꯦꯜꯈ꯭ꯔꯦ ꯃꯥ꯫ ꯆꯦꯜꯈꯤꯕꯒꯤ ꯃꯇꯨꯡꯗ ꯍꯧꯖꯤꯛ ꯇꯂꯞ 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 ꯇꯧꯔꯛꯇꯅ ꯍꯧꯖꯤꯛ ꯑꯗꯨꯒꯤ ꯃꯅꯨꯡꯗꯨꯗ, ꯑꯗꯨꯒꯤ ꯂꯥꯟ ꯇꯧꯅꯔꯤꯉꯩ ꯃꯅꯨꯡꯗꯨꯗ ꯏꯖꯔꯥꯌꯦꯜꯅ ꯁꯤꯔꯤꯌꯥꯒꯤ ꯂꯩꯔꯤꯕ ꯈꯨꯠꯁꯨ ꯈꯨꯠꯂꯥꯏ, ꯁꯤꯔꯤꯌꯥꯒꯤ ꯈꯨꯠꯁꯨ ꯈꯨꯠꯂꯥꯏ ꯁꯦꯝꯐꯝ, ꯏꯌꯥꯔ ꯗꯤꯐꯦꯟꯁꯇꯩ ꯆꯤꯡꯅ, ꯖꯍꯥꯖꯇꯩ ꯆꯤꯡꯅ ꯂꯣꯏꯅ ꯗꯤꯁꯇ꯭ꯔꯣꯏ ꯇꯧꯈ꯭ꯔꯦ ꯃꯇꯝꯗꯨꯗ꯫ ꯑꯗꯣ ꯍꯧꯖꯤꯛꯀꯤ ꯈꯥꯎ ꯄꯥꯏꯕ ꯅꯥꯄꯤꯠ ꯑꯍꯃꯗ ꯑꯜ ꯁꯥꯔꯥ ꯍꯥꯏꯔꯤꯁꯦ, ꯋꯥ ꯑꯃ ꯉꯥꯡꯗꯦ ꯃꯥꯏ ꯒꯣꯔꯃꯦꯟꯁꯦ ꯃꯇꯝꯗꯨꯗ꯫ ꯃꯇꯝꯗꯨꯗ ꯋꯥ ꯑꯃ ꯉꯥꯡꯗꯦ꯫ ꯏꯖꯔꯥꯌꯦꯜꯅ ꯃꯈꯣꯏꯒꯤ ꯃꯄꯨꯝꯗꯨꯃ, ꯁꯤꯔꯤꯌꯥ ꯃꯄꯨꯝꯁꯤꯡꯗ ꯆꯪꯁꯤꯜꯂꯒ ꯁ꯭ꯇ꯭ꯔꯥꯏꯛ ꯇꯧꯕ ꯀꯥꯟꯁꯤꯗ ꯍꯧꯖꯤꯛꯀꯤ ꯂꯩꯔꯤꯕ ꯁꯔꯀꯥꯔꯁꯤ ꯋꯥ ꯑꯃ ꯉꯥꯡꯗꯦ꯫ ꯀꯔꯤꯒꯤ ꯁ꯭ꯇꯥꯔ ꯃꯨꯠꯀꯦꯅ ꯇꯧꯔꯨꯔꯦ꯫ ꯋꯥ ꯑꯃ ꯉꯥꯡꯗꯦ꯫ ꯑꯗꯨꯒꯤ ꯃꯇꯝꯗꯨꯗ ꯏꯖꯔꯥꯌꯦꯜꯁꯤꯅ ꯂꯧꯁꯤꯡ ꯁꯤꯡꯗꯅ ꯃꯈꯣꯏꯒꯤ ꯂꯩꯔꯤꯕ ꯈꯨꯠꯁꯨ ꯈꯨꯠꯂꯥꯏ, ꯏꯌꯥꯔ ꯗꯤꯐꯦꯟꯁꯇꯩ ꯍꯧꯅ, ꯃꯥꯗ꯭ꯔꯩꯗꯤ ꯃꯈꯣꯏꯒꯤ ꯇꯦꯡ ꯂꯥꯡ ꯑꯃ ꯑꯃ ꯂꯣꯏꯅ ꯗꯤꯁꯇ꯭ꯔꯣꯏ ꯇꯧꯈ꯭ꯔꯦ꯫ A two Z ꯄꯨꯔꯥ ꯗꯤꯁꯇ꯭ꯔꯣꯏ, ꯇꯣꯇꯦꯂꯤ ꯂꯣꯁꯅꯤ ꯁꯤꯔꯤꯌꯥꯒꯤ꯫ ꯑꯗꯨꯒꯤ ꯃꯇꯝꯗꯨꯗꯁꯨ ꯃꯥ ꯁ꯭ꯇꯦꯠꯃꯦꯟ ꯄꯤ, ꯀꯔꯤ ꯃꯑꯣꯡꯗ ꯄꯤ ꯍꯥꯏꯕꯨ, ꯏꯖꯔꯥꯌꯦꯜꯒ ꯂꯥꯟ ꯇꯧꯅꯅꯤꯡꯗꯦ, ꯑꯩꯈꯣꯏ ꯁꯥꯟꯇꯤ ꯄꯥꯝꯃꯤ, ꯑꯩꯈꯣꯏ ꯏꯪꯕ ꯄꯥꯝꯃꯤ, ꯑꯗꯨ ꯄꯥꯝꯃꯤ ꯍꯥꯏꯅ꯫ ꯃꯥꯒꯤ ꯃꯆꯤꯜꯗꯨꯅ꯫ ꯑꯗꯨꯒꯤ ꯃꯇꯝꯗꯨꯗ꯫ ꯍꯧꯖꯤꯛ ꯀꯝ ꯇꯧꯔꯦ ꯍꯥꯏꯕꯗ ꯁꯤꯔꯤꯌꯥꯒꯤ ꯒꯣꯂꯥꯟ ꯍꯥꯏꯠꯁꯤꯗꯤ ꯁꯤꯔꯤꯌꯥꯒꯤ ꯃꯥꯒꯤ ꯁꯔꯨꯛꯅꯤꯗꯣ꯫ ꯒꯣꯂꯥꯟ ꯍꯥꯏꯠꯁꯤ ꯍꯥꯟꯅꯗꯒꯤꯁꯨ ꯂꯧꯁꯤꯟꯗꯨꯅ ꯂꯩꯔꯤꯕꯅꯤ ꯏꯖꯔꯥꯌꯦꯜꯅ꯫ ꯏꯖꯔꯥꯌꯦꯜꯅ ꯍꯥꯟꯅꯗꯒꯤꯁꯨ ꯁꯤꯛꯁ ꯗꯦ ꯋꯥꯔꯗꯨꯒꯤ, ꯁꯤꯛꯁ ꯗꯦ ꯋꯥꯔꯗꯣ ꯑꯃꯨꯛ ꯑꯔꯕ ꯀꯟꯇ꯭ꯔꯤ ꯃꯈꯩꯒ ꯂꯥꯟ ꯇꯧꯅꯈꯤꯕꯗꯨꯗ ꯑꯁꯤꯒꯤ ꯃꯐꯝꯁꯦ ꯂꯧꯁꯤꯟꯈꯤꯕꯅꯦꯕ꯫ ꯃꯥꯗꯨ ꯆꯪꯁꯤꯜꯂꯛꯑꯒ ꯑꯍꯥꯟꯕ ꯒꯣꯂꯥꯟ ꯍꯥꯏꯠ ꯊꯥꯗꯣꯛꯄ ꯂꯥꯛꯈꯤꯅꯤ ꯍꯥꯏꯅ ꯑꯃꯨꯛꯇꯪ ꯂꯥꯎꯔꯝꯃꯤ, ꯑꯗꯨꯒꯤ ꯃꯇꯨꯡꯗ ꯃꯥ ꯇꯨꯃꯤꯟ ꯂꯩꯈ꯭ꯔꯦ꯫ ꯑꯗꯨꯒꯤ ꯃꯇꯨꯡꯗ ꯏꯖꯔꯥꯌꯦꯜꯒꯤ ꯇꯔꯞꯇꯒꯤ ꯂꯣꯏꯅ ꯁ꯭ꯇ꯭ꯔꯥꯏꯛ ꯇꯧꯗꯅ ꯁꯤꯔꯤꯌꯥꯒꯤ ꯈꯨꯠꯁꯨ ꯈꯨꯠꯂꯥꯏ ꯃꯈꯩ ꯂꯣꯏꯅ ꯗꯤꯁꯇ꯭ꯔꯣꯏ ꯇꯧꯈ꯭ꯔꯦ, A two Z꯫ ꯋꯥꯂꯩꯀꯨꯝ ꯑꯁꯂꯥꯝ, A two Z ꯂꯣꯏꯅ ꯗꯤꯁꯇ꯭ꯔꯣꯏ ꯇꯧꯈ꯭ꯔꯦ꯫ ꯍꯧꯖꯤꯛ ꯑꯃꯨꯛꯀ ꯒꯣꯂꯥꯟ ꯍꯥꯏꯠꯁꯤꯗ ꯈꯔ ꯀꯨꯝꯊꯔꯒ ꯁꯨꯋꯩꯗꯥ ꯍꯥꯏꯔꯤꯕ ꯃꯐꯝꯁꯤꯗ ꯃꯈꯣꯏꯒꯤ ꯗ꯭ꯔꯨꯖ ꯀꯝꯃ꯭ꯌꯨꯅꯤꯇꯤ, ꯁꯤꯌꯥꯁꯨ ꯅꯠꯇꯕ, ꯁꯨꯟꯅꯤꯁꯨ ꯅꯠꯇꯕ, ꯑꯇꯣꯞꯄ ꯖꯥꯠ ꯑꯃ, ꯑꯗꯨꯒ ꯍꯧꯖꯤꯛꯀꯤ ꯕꯗꯨꯁꯤꯅꯕꯨ ꯑꯔꯕꯀꯤꯅꯤ ꯈꯪꯉꯤꯕ꯭ꯔꯥꯅꯦ? ꯑꯔꯕꯅꯤ꯫ ꯑꯔꯕ ꯃꯈꯩꯁꯤꯒ ꯂꯥꯟ ꯇꯧꯅꯔꯦ꯫ ꯂꯥꯟ ꯇꯧꯅꯕꯒꯤ ꯃꯇꯨꯡꯁꯤꯗ ꯏꯖꯔꯥꯌꯦꯜꯁꯤꯅ ꯆꯪꯁꯤꯟꯗꯅ ꯀꯦꯄꯤꯇꯦꯜ ꯌꯧꯅ, ꯍꯦꯗꯀ꯭ꯋꯥꯔꯇꯔ, ꯁꯤꯔꯤꯌꯥꯒꯤ ꯑꯥꯔꯃꯤꯒꯤ ꯍꯦꯗꯀ꯭ꯋꯥꯔꯇꯔ ꯌꯧꯅ ꯆꯪꯁꯤꯟꯗꯅ ꯁ꯭ꯇ꯭ꯔꯥꯏꯛ ꯇꯧꯔꯨꯔꯦ ꯁꯤꯔꯤꯌꯥ ꯃꯅꯨꯡꯗ꯫ ꯑꯗꯣ ꯍꯧꯖꯤꯛꯀꯤ ꯃꯈꯣꯏꯒꯤ ꯑꯍꯃꯗ ꯑꯜ ꯁꯔꯥ ꯁꯔꯀꯥꯔꯁꯤꯅ ꯍꯥꯏꯔꯤꯁꯤꯅꯕꯨ, ꯁꯤ ꯃꯇꯝꯁꯤꯗꯁꯨ ꯃꯉꯣꯟꯗ ꯂꯥꯟꯗꯨ ꯇꯧꯔꯛꯑꯗꯤ ꯃꯥꯁꯨ ꯇꯧꯔꯣꯗꯅ, ꯇꯧꯗꯕꯤꯗ ꯃꯥꯅ ꯁ꯭ꯇꯦꯠꯃꯦꯟ ꯄꯤꯔꯤꯁꯦ, "ꯑꯩꯈꯣꯏ ꯂꯥꯟ ꯄꯥꯝꯗꯦ, ꯑꯩꯈꯣꯏ ꯂꯥꯟ ꯇꯧꯅꯤꯡꯗꯦ"꯫ ꯑꯗꯨꯅꯤ ꯍꯧꯖꯤꯛ꯫ ꯑꯗꯨ ꯍꯧꯖꯤꯛ ꯁꯨꯋꯩꯗꯥ ꯍꯥꯏꯔꯤꯕ ꯃꯐꯝꯁꯤꯗ ꯁꯤꯔꯤꯌꯥ ꯑꯃꯁꯨꯡ ꯏꯖꯔꯥꯌꯦꯜꯒꯤ ꯁꯤꯁꯐꯥꯌꯔ ꯑꯣꯏꯈ꯭ꯔꯦ꯫ ꯑꯗꯨꯒ ꯍꯧꯖꯤꯛꯀꯤ ꯗ꯭ꯔꯨꯖ ꯀꯝꯃ꯭ꯌꯨꯅꯤꯇꯤꯁꯤꯒ ꯑꯃꯨꯛꯀ ꯕꯗꯨ ꯀꯝꯃ꯭ꯌꯨꯅꯤꯇꯤꯁꯤꯒ ꯁꯤꯔꯤꯌꯥꯁꯤꯒꯁꯨ ꯃꯈꯣꯏ ꯑꯍꯨꯝꯁꯤꯁꯨ ꯁꯤꯁꯐꯥꯌꯔ ꯑꯣꯏꯔꯦ꯫ ꯍꯧꯖꯤꯛ ꯕꯣꯔꯗꯔ ꯃꯅꯨꯡꯁꯤꯗ ꯆꯪꯊꯣꯛ ꯆꯪꯁꯤꯟꯁꯤ ꯌꯥꯝꯅ ꯀꯟꯅ ꯆꯦꯛꯁꯤ ꯇꯧꯔꯤ꯫ ꯁꯨꯋꯩꯗꯥꯗꯩ ꯊꯣꯛꯂꯛꯅꯤꯡꯕ ꯃꯤ ꯃꯈꯩꯁꯨ ꯊꯣꯛꯂꯛꯄ ꯌꯥꯅꯤ, ꯆꯪꯅꯤꯡꯕ ꯃꯤ ꯃꯈꯩꯁꯨ ꯆꯪꯕ ꯌꯥꯅꯤ꯫ ꯑꯗꯨ ꯆꯦꯛ ꯇꯧꯔꯤꯁꯤꯅ ꯉꯁꯥꯏ ꯈꯨꯠꯁꯨ ꯈꯨꯠꯂꯥꯏ ꯄꯨꯁꯤꯟꯕ꯭ꯔꯥ ꯄꯨꯁꯤꯟꯗ꯭ꯔꯥ? ꯀꯔꯤꯒꯤ ꯍꯥꯏꯕꯗꯤ ꯃꯈꯣꯏꯅ ꯍꯧꯖꯤꯛ SDFꯅ ꯍꯧꯖꯤꯛ ꯍꯥꯏꯔꯤꯁꯤꯅꯕꯨ, ꯁꯤꯔꯤꯌꯥꯒꯤ ꯃꯤꯂꯤꯇꯔꯤ ꯑꯥꯔꯃꯤꯁꯤꯅ ꯍꯥꯏꯔꯤꯕꯅꯕꯨ, ꯀꯔꯤꯒꯨꯝꯕ ꯍꯧꯖꯤꯛꯀꯤ ꯁꯤꯁꯐꯥꯌꯔꯁꯤ ꯀꯥꯏꯗꯅ ꯀꯔꯤꯒꯨꯝꯕꯅ ꯍꯧꯔꯛꯄ ꯇꯥꯔꯒꯗꯤ, ꯑꯗꯨꯗ ꯁꯤꯕ ꯃꯤꯑꯣꯏꯗꯣ ꯃꯁꯥꯒꯤ ꯖꯤꯝꯃꯦꯗꯥꯔꯤ ꯃꯁꯥꯅ꯫ ꯑꯗꯨꯅꯤ ꯍꯧꯖꯤꯛ꯫ ꯑꯗꯨ ꯏꯪꯈ꯭ꯔꯦ꯫ ꯁꯤꯔꯤꯌꯥ ꯍꯧꯖꯤꯛ ꯏꯪꯈ꯭ꯔꯦ꯫ ꯑꯩ ꯕꯤꯔꯌꯥꯅꯤꯅꯤ ꯆꯥꯔꯛꯏꯗꯣ, ꯃꯄꯨꯒꯤ ꯀꯐꯤꯜꯒꯤ ꯌꯨꯝꯗ ꯆꯥꯔꯛꯂꯦ꯫ ꯑꯩ ꯕꯔꯨꯟꯅꯤ꯫ ꯍꯥꯏ ꯕꯔꯨꯟ, ꯀꯝ ꯇꯧꯔꯒꯦ ꯏꯌꯥꯝꯕ? ꯅꯪ ꯁꯥꯡꯈ꯭ꯔꯦꯗ ꯎꯗꯕ꯫ ꯍꯥꯟꯅ ꯅꯪ ꯌꯥꯝ ꯇꯣꯏꯅ ꯃꯦꯁꯦꯖ ꯇꯧꯔꯛꯂꯝꯃꯤ, ꯍꯟꯗꯛ ꯃꯔꯛꯁꯦ ꯅꯪ ꯅꯍꯤꯛꯇ ꯐꯥꯎꯔꯛꯏ ꯑꯃꯨꯛꯀ꯫ ꯕꯤꯔꯌꯥꯅꯤꯅꯦ ꯑꯩꯅ ꯆꯥꯔꯤꯁꯦ, ꯏꯇꯥꯎꯁꯤꯡ, ꯕꯤꯔꯌꯥꯅꯤ꯫ ꯑꯗꯨ ꯁꯤꯔꯤꯌꯥꯁꯤ ꯌꯦꯡꯉꯨ, ꯃꯁꯥꯒꯤ ꯈꯥꯁꯂꯠꯅꯅꯦ, ꯃꯁꯥꯒꯤ ꯑꯀꯣꯜꯅ, ꯃꯁꯥꯅ ꯄꯨꯔꯥ ꯈꯥꯁ ꯀꯔꯀꯦ ꯏꯖꯔꯥꯌꯦꯜ ꯍꯥꯏ ꯃꯥꯒꯤ ꯐꯥꯗꯔꯅꯤ꯫ ꯍꯧꯖꯤꯛꯀꯤ ꯑꯍꯃꯗ ꯁꯔꯥ ꯍꯥꯏꯔꯤꯁꯦ, ꯖꯨꯂꯥꯅꯤꯁꯦ, ꯄꯨꯔꯥ ꯏꯖꯔꯥꯌꯦꯜꯒꯤ ꯇꯝꯄꯥꯛꯇ ꯐꯝꯕ ꯖꯥꯠꯇꯨꯅꯤ꯫ ꯑꯩꯒꯤ ꯗꯦꯁꯇ ꯂꯥꯟ ꯇꯧꯔꯛꯑꯒꯕꯨ ꯑꯩ ꯂꯥꯟ ꯇꯧꯅꯤꯡꯗꯦ, ꯑꯩ ꯁꯥꯟꯇꯤ ꯄꯥꯝꯃꯤ ꯍꯥꯏꯅ ꯂꯩꯕ ꯉꯝꯃꯤꯁꯦ ꯃꯥꯕꯨ ꯌꯥꯏ, ꯃꯥꯕꯨ ꯃꯅꯥ ꯄꯤꯕ ꯌꯥꯏ, ꯃꯥꯕꯨ ꯑꯣꯁꯀꯥꯔ ꯄꯤꯕ ꯌꯥꯏ꯫ ꯁꯦꯡꯅ ꯍꯥꯏꯕꯗ ꯃꯩ ꯊꯥꯕ ꯄꯨꯝꯅꯃꯛ ꯃꯥꯅꯅꯤ꯫ ꯃꯥꯅ ꯃꯩ ꯊꯥꯕꯁꯤꯅ ꯀꯔꯤ ꯃꯑꯣꯡꯗ ꯊꯥꯔꯦ ꯍꯥꯏꯕꯗ, ꯍꯥꯟꯅ ꯏꯔꯥꯟꯒꯤ ꯇꯔꯞꯇꯒꯤ ꯍꯤꯖꯕꯨꯜꯂꯥꯗ ꯈꯨꯠꯁꯨ ꯈꯨꯠꯂꯥꯏ ꯂꯥꯛꯏꯗꯨ ꯑꯁꯗ ꯁꯔꯀꯥꯔ ꯃꯇꯝꯗ ꯁꯤꯔꯤꯌꯥꯗ ꯂꯦꯟꯗꯤꯡ ꯑꯣꯏꯔꯒ ꯁꯤꯔꯤꯌꯥꯗꯒꯤ ꯍꯧꯖꯤꯛꯀꯤ ꯍꯤꯖꯕꯨꯜꯂꯥꯁꯤꯗ ꯆꯠꯂꯤꯕ ꯈꯨꯠꯁꯨ ꯈꯨꯠꯂꯥꯏꯁꯦ, ꯑꯗꯨꯒꯤ ꯂꯥꯏꯟꯗꯨꯃ ꯃꯥꯅ ꯀꯛꯊꯠꯈ꯭ꯔꯦ꯫ ꯑꯗꯩꯗꯤ ꯃꯈꯣꯏꯅ ꯑꯣꯛꯇꯕꯒꯤ ꯋꯥꯗꯤ ꯌꯦꯡꯉꯨ꯫ ꯃꯃꯥꯡꯉꯩꯗ ꯏꯖꯔꯥꯌꯦꯜꯅ ꯑꯦꯇꯦꯛ ꯇꯧꯗ꯭ꯔꯤꯉꯩꯗ ꯃꯈꯣꯏꯅ ꯁꯤ ꯐꯥꯎ ꯇꯥꯟꯅꯔꯝꯂꯦ, ꯏꯖꯔꯥꯌꯦꯜꯅ ꯀꯩꯅꯦ ꯍꯤꯖꯕꯨꯜꯂꯥꯒꯤ ꯃꯊꯛꯇ ꯂꯥꯟ ꯇꯧꯕꯒꯤ꯫ ꯀꯝꯗꯧꯔꯤꯃꯣ ꯀꯁꯥꯔ ꯃꯆꯥ? ꯀꯌꯥꯝ ꯂꯩꯕꯅꯣ ꯚꯥꯏ? ꯀꯁꯥꯔ ꯃꯆꯥ ꯀꯌꯥꯝ ꯂꯩꯕꯅꯣ? ꯁꯣꯝꯗ ꯀꯁꯥꯔ ꯃꯆꯥ ꯀꯌꯥꯝ ꯂꯩꯕꯅꯣ ꯍꯪꯉꯤꯕ꯭ꯔꯣ ꯏꯇꯥꯎ? ꯖꯦ ꯖꯦ ꯈꯥꯟ, ꯀꯁꯥꯔ ꯃꯆꯥ ꯌꯥꯝ ꯁꯥꯊꯤꯅ ꯂꯩ ꯏꯇꯥꯎ꯫ ꯄꯨꯔꯥ ꯑꯩꯈꯣꯏꯒꯤ ꯈꯨꯂꯛ ꯀꯨꯝꯅ ꯇꯥꯔꯤꯕꯅꯤ꯫ ꯈꯨꯂꯛ ꯀꯨꯝꯅ ꯇꯥꯔꯤꯕꯅꯤ ꯄꯨꯔꯥ꯫ ꯅꯍꯥꯟ ꯁꯤꯅꯤ ꯑꯃ ꯇꯧꯈꯤ ꯃꯃꯥꯡꯗ, ꯑꯗꯨꯗ ꯃꯤ ꯀꯝ ꯁꯦ ꯀꯝ ꯃꯤ 300 ꯂꯣꯝ ꯇꯤꯜꯂꯤ ꯏꯇꯥꯎ꯫ ꯃꯤ 300 ꯂꯣꯝ ꯀꯁꯥꯔ ꯃꯆꯥꯇꯅꯤ꯫ ꯃꯗꯨꯗ ꯑꯩꯈꯣꯏꯒꯤ ꯀꯩꯅꯣꯝꯒꯤꯁꯨ ꯌꯥꯎꯔꯤ, ꯇ꯭ꯔꯤꯄꯨꯔꯥꯒꯤ ꯑꯃ ꯑꯅꯤ ꯌꯥꯎꯔꯤ꯫ ꯄꯥꯉꯜ ꯃꯆꯥ꯫ Thank you, thank you, Abdur Rahman ꯀꯪꯈꯥꯟ ꯍꯥꯏꯔꯤ ꯃꯥꯜꯂꯦ꯫ ꯏꯆꯧ, ꯁꯤꯔꯤꯌꯥꯁꯦ ꯇꯨꯝꯂꯒ ꯅꯨꯡꯉꯥꯏꯅꯤ꯫ ꯂꯥꯁꯇ ꯁꯤꯔꯤꯌꯥ ꯂꯧꯗꯣꯔꯤꯕ ꯃꯥꯜꯂꯤ꯫ ꯃꯥꯅꯤ, ꯍꯧꯖꯤꯛ ꯃꯈꯣꯏꯒꯤ ꯍꯥꯏꯕꯕꯨ, ꯏꯖꯔꯥꯌꯦꯜꯒꯤ ꯑꯦꯝ ꯍꯥꯏꯕꯕꯨ, ꯃꯈꯣꯏꯒꯤ ꯒ꯭ꯔꯦꯇꯔ ꯏꯖꯔꯥꯌꯦꯜꯗꯣ ꯁꯤꯔꯤꯌꯥꯗꯩ ꯈꯔ, ꯂꯦꯕꯅꯟꯗꯩ ꯈꯔ, ꯃꯥꯗ꯭ꯔꯩꯗꯤ ꯏꯔꯥꯛꯇꯩ ꯈꯔ, ꯃꯥꯗ꯭ꯔꯩꯗꯤ ꯁꯥꯎꯗꯤꯗꯩ ꯈꯔ ꯑꯗꯨꯝ ꯇꯧꯔꯒ ꯂꯧꯕꯒꯤꯅꯤ꯫ ꯑꯗꯨꯗꯅꯤ ꯍꯧꯖꯤꯛ ꯁꯤꯔꯤꯌꯥꯒꯤ ꯁꯤꯁꯐꯥꯌꯔ ꯍꯥꯏ ꯑꯗꯨꯝ ꯁꯤꯁꯐꯥꯌꯔ ꯑꯣꯏꯈ꯭ꯔꯤꯕ ꯅꯠꯇꯦ꯫ ꯇꯨꯔꯀꯤ, ꯃꯥꯗ꯭ꯔꯩꯗꯤ ꯁꯥꯎꯗꯤ ꯑꯔꯕ ꯑꯃ ꯑꯃꯁꯤꯅ ꯌꯥꯝꯅ ꯀꯟꯅ ꯁ꯭ꯇꯦꯠꯃꯦꯟꯁꯤ ꯄꯤꯔꯕ꯫ ꯑꯗꯨꯗ ꯄ꯭ꯔꯦꯁꯥꯔꯁꯤ ꯑꯣꯏꯔꯒ ꯑꯗꯨꯝ ꯑꯩꯅ ꯍꯥꯏꯕꯗꯤ ꯁꯤꯔꯤꯌꯥꯗ ꯖꯤꯁ ꯇꯔꯥ ꯁꯤꯁꯐꯥꯌꯔ ꯑꯣꯏꯍꯜꯂꯤꯗꯨ ꯒꯖꯥꯁꯤꯗꯁꯨ ꯁꯤꯁꯐꯥꯌꯔ ꯑꯣꯏꯍꯜꯂꯨꯁꯤꯅ꯫ ꯒꯖꯥꯗꯨꯅ ꯍꯧꯖꯤꯛ ꯀꯔꯤ ꯇꯥꯟꯅꯔꯦ ꯍꯥꯏꯕꯗ ꯃꯤ ꯃꯈꯩꯁꯤ ꯀꯔꯣꯝꯗ꯫ ꯑꯗꯩ ꯏꯝꯄꯣꯔꯇꯦꯟ ꯑꯣꯏꯕ ꯋꯥ ꯑꯃꯒꯕꯨ ꯒꯖꯥꯁꯦ ꯍꯧꯖꯤꯛ ꯁꯤꯁꯐꯥꯌꯔ ꯑꯣꯏꯕꯩ ꯃꯇꯨꯡꯗꯁꯨ, ꯂꯥꯟꯁꯤ ꯄꯨꯔꯥ ꯂꯦꯞꯄꯩ ꯃꯇꯨꯡꯗꯁꯨ, ꯑꯃꯦꯔꯤꯀꯥꯅ ꯈꯔꯅꯤ ꯑꯃ ꯍꯦꯟꯗꯜ ꯇꯧꯔꯒ, ꯃꯈꯣꯏꯒꯤ ꯋꯥꯅꯤꯀꯣ, ꯁꯤ ꯁ꯭ꯇꯦꯠꯃꯦꯟꯅꯤ, ꯃꯈꯣꯏꯅ ꯍꯥꯏꯔꯤꯕꯅꯕꯨ ꯈꯔꯅꯤ ꯑꯃ ꯃꯈꯣꯏꯅ ꯃꯤ ꯃꯈꯩꯁꯦ ꯑꯇꯣꯞꯄ ꯃꯐꯝ ꯑꯃꯗ ꯁꯤꯐ ꯇꯧꯊꯣꯛꯂꯒ ꯒꯖꯥꯁꯤ ꯁꯦꯝ ꯁꯥꯗ꯭ꯔꯤ ꯐꯥꯎꯕ ꯃꯤ ꯃꯈꯩꯁꯤ ꯆꯪꯍꯟꯗꯕ, ꯒꯖꯥ ꯃꯅꯨꯡꯗ ꯁꯦꯝ ꯁꯥꯗ꯭ꯔꯤ ꯐꯥꯎꯕ, ꯑꯗꯨꯒꯨꯝꯕ ꯁ꯭ꯇꯦꯠꯃꯦꯟꯁꯨ ꯗꯣꯅꯥꯜꯗ ꯇ꯭ꯔꯝꯞꯅ ꯄꯤꯔꯤꯌꯦ꯫ ꯃꯥꯅ, MK ꯒꯐꯔ, ꯅꯪꯅ ꯍꯥꯏꯔꯤꯁꯤ ꯑꯁꯦꯡꯕ ꯋꯥꯅꯤ, ꯑꯩ ꯄꯨꯔꯥ ꯁꯄꯣꯔꯠ ꯇꯧꯏ꯫ ꯏꯔꯥꯟꯁꯨ ꯆꯤꯟꯇꯅꯤ, ꯏꯔꯥꯟꯅ ꯆꯤꯟꯇ ꯇꯧꯔꯛꯏꯁꯤ ꯅꯍꯤ ꯀꯥꯕꯛ ꯁꯥꯡꯈ꯭ꯔꯕꯅꯤ꯫ ꯑꯗꯨꯅ ꯍꯜꯒꯤꯗꯨꯔꯤ ꯃꯥꯒꯤ ꯃꯤꯁꯦ ꯁꯤꯃꯜꯈꯤꯗꯅ, ꯃꯥꯒꯤ ꯁꯥꯏꯟꯇꯤꯁ ꯑꯣꯏꯒꯦꯔꯥ, ꯃꯥꯗ꯭ꯔꯦ ꯃꯥꯒꯤ ꯖꯦꯅꯔꯦꯜ ꯑꯣꯏꯒꯦꯔꯥ, ꯑꯁꯤ ꯁꯤꯃꯜꯈꯤꯗꯅ ꯃꯥ ꯎꯄꯥꯏ ꯂꯩꯇꯗꯅ ꯇꯧꯈꯤꯕꯅꯦꯕ꯫ ꯅꯠꯇ꯭ꯔꯗꯤ ꯁꯤꯁꯐꯥꯌꯔ ꯑꯁꯨꯛ ꯌꯥꯝꯅ ꯖꯦꯅꯔꯦꯜ, ꯑꯁꯨꯛ ꯌꯥꯝꯅ ꯁꯥꯏꯟꯇꯤꯁ ꯁꯤꯈꯤꯕꯒꯤ ꯃꯇꯨꯡꯗꯁꯨ ꯅꯨꯃꯤꯠ 12ꯅꯤ ꯋꯥꯔ ꯇꯧꯔꯒ ꯏꯖꯔꯥꯌꯦꯜꯒꯤ ꯀꯔꯤꯅꯣ ꯈꯣꯇꯤ ꯇꯧꯈ꯭ꯔꯤꯁꯦ? ꯏꯖꯔꯥꯌꯦꯜꯒꯤ ꯕꯤꯜꯗꯤꯡ ꯈꯔ ꯈꯣꯇꯤ ꯇꯧꯏ, ꯅꯨꯛꯁꯥꯟ ꯇꯧꯏ, ꯃꯥꯗ꯭ꯔꯦꯗꯤ ꯃꯐꯝ ꯈꯔꯒ ꯅꯨꯛꯁꯥꯟ ꯇꯧꯏ, ꯑꯗꯨ ꯈꯛꯇꯅꯤ꯫ ꯏꯖꯔꯥꯌꯦꯜꯒꯤ ꯃꯤ ꯀꯌꯥ? ꯃꯤ 25, 30 ꯈꯛꯇꯅꯤ꯫ ꯃꯥꯁꯨ ꯆꯤꯟꯇꯅꯤ, ꯑꯁꯦꯡꯕ ꯋꯥꯗꯤ ꯑꯗꯨꯅꯤ꯫ ꯕꯁ ꯂꯥꯟ ꯇꯧꯅꯔꯤꯁꯦ ꯍꯧꯖꯤꯛ ꯒꯖꯥ ꯃꯅꯨꯡꯗ, ꯁꯤꯔꯤꯌꯥꯗ ꯏꯖꯔꯥꯌꯦꯜꯅ ꯇꯨꯡꯒꯤ ꯀꯤꯕꯕꯨ ꯕꯣꯟꯗꯨ ꯏꯌꯥꯔ ꯗꯤꯐꯦꯟꯁ ꯈꯨꯠꯂꯥꯏꯁꯤꯡ ꯑꯣꯄꯔꯦꯠ ꯇꯧꯅꯗ ꯔꯁꯤꯌꯥ ꯆꯦꯟꯈꯤꯕꯒꯤꯅꯤ ꯕꯣꯟꯗꯨ꯫ ꯃꯥꯅꯤ, ꯃꯥꯅꯤ, ꯔꯁꯤꯌꯥ, ꯁꯤꯅꯤ ꯏꯖꯔꯥꯌꯦꯜꯒꯤ ꯃꯥꯒꯤ ꯀꯩꯅꯣꯃ ꯍꯦ, ꯃꯥꯒꯤ ꯀꯣꯛ ꯑꯍꯦ, ꯃꯥꯒꯤ ꯁꯩꯇꯥꯅꯤ ꯀꯣꯛ ꯑꯍꯦ ꯌꯥꯏꯌꯦꯕ꯫ ꯃꯥꯒꯤ ꯁꯩꯇꯥꯅꯤ ꯀꯣꯛ ꯑꯍꯥꯟꯕꯗ ꯃꯥꯅ ꯑꯗꯨꯒꯤ ꯇꯥꯟꯖꯥꯗꯨꯗ ꯃꯥꯅ ꯁꯤꯔꯤꯌꯥꯒꯤ ꯂꯩꯔꯤꯕ ꯈꯨꯠꯁꯨ ꯈꯨꯠꯂꯥꯏ ꯃꯩ ꯂꯣꯏꯅ ꯗꯤꯁꯇ꯭ꯔꯣꯏ ꯇꯧꯈ꯭ꯔꯦ꯫ ꯂꯣꯏꯅ ꯁꯤꯔꯤꯌꯥꯒꯤꯁꯨ ꯂꯣꯏꯅ ꯈꯨꯠꯁꯨ ꯈꯨꯠꯂꯥꯏ ꯗꯤꯁꯇ꯭ꯔꯣꯏ ꯇꯧꯈ꯭ꯔꯦ꯫ ꯏꯔꯥꯟꯒꯤꯁꯨ ꯀꯥꯕꯛ ꯑꯃ ꯂꯣꯏꯖꯜꯈ꯭ꯔꯕꯅꯤ꯫ ꯏꯔꯥꯛꯇꯁꯨ ꯍꯧꯖꯤꯛ ꯀꯔꯤꯝꯇ ꯂꯩꯇꯦ꯫ ꯂꯤꯕꯤꯌꯥꯗꯁꯨ ꯀꯔꯤꯝꯇ ꯂꯩꯇꯦ꯫ ꯁꯤꯔꯤꯌꯥꯗꯁꯨ ꯀꯔꯤꯝꯇ ꯂꯩꯇꯦ꯫ ꯂꯦꯕꯅꯟꯗꯁꯨ ꯀꯩꯁꯨ ꯂꯩꯇꯦ꯫ ꯃꯥꯅ ꯍꯧꯖꯤꯛ ꯃꯥꯅ ꯄꯥꯏꯖꯅꯤꯡꯕ ꯃꯐꯝꯗ ꯃꯥ ꯄꯥꯏꯖꯜꯕ ꯉꯝꯃꯤ꯫ ꯏꯔꯥꯟꯒꯤꯁꯨ ꯃꯥꯅ ꯅꯍꯥꯟ 12 ꯗꯦꯖ ꯋꯥꯔꯗꯨꯅ ꯃꯥꯅ ꯄꯥꯏꯖꯅꯤꯡꯕ ꯃꯐꯝꯗꯅꯤ ꯃꯥꯅ ꯄꯥꯏꯖꯜꯂꯒ ꯁ꯭ꯇ꯭ꯔꯥꯏꯛ ꯇꯧꯔꯝꯃꯤꯗꯣ꯫ ꯀꯔꯤꯒꯤꯅꯣ ꯏꯔꯥꯟꯗꯁꯨ ꯑꯗꯨ ꯌꯥꯝꯅ ꯏꯌꯥꯔ ꯗꯤꯐꯦꯟꯁꯇꯣ ꯌꯥꯎ꯫ ꯋꯥꯂꯩꯀꯨꯝ ꯑꯁꯂꯥꯝ, ꯁꯕꯤꯔ ꯃꯥꯏꯕꯝ꯫ ꯏꯔꯥꯟꯗꯁꯨ ꯌꯥꯎꯗꯕ ꯏꯌꯥꯔ ꯗꯤꯐꯦꯟꯁꯇꯣ꯫ ꯑꯗꯣ ꯍꯧꯖꯤꯛ ꯏꯔꯥꯟ ꯃꯥꯏꯀꯩ ꯃꯔꯤꯗꯒꯤ ꯀꯟꯅ ꯅꯣꯟ ꯈꯣꯠꯆꯗꯅ ꯆꯩꯅꯥ ꯑꯣꯏꯒꯦꯔꯥ, ꯔꯁꯤꯌꯥ ꯑꯣꯏꯒꯦꯔꯥ, ꯔꯁꯤꯌꯥꯒꯤ S-300 ꯑꯣꯟꯊꯣꯛꯅ ꯂꯤꯈ꯭ꯔꯕ ꯑꯣꯜꯗꯔ, ꯑꯣꯟꯊꯣꯛꯅ ꯂꯤꯈ꯭ꯔꯕ ꯏꯌꯥꯔ ꯗꯤꯐꯦꯟꯁꯅꯤ ꯃꯉꯣꯟꯗ ꯂꯩꯔꯤꯗꯣ, ꯑꯣꯟꯊꯣꯛꯅ ꯂꯤꯈ꯭ꯔꯕ ꯍꯧꯖꯤꯛꯀꯤ ꯏꯔꯥꯟ ꯃꯅꯨꯡꯗ ꯂꯩꯔꯤꯗꯣ꯫ ꯑꯗꯨꯗꯩ ꯃꯈꯣꯏꯅ ꯕꯥꯕꯔ 372 ꯍꯥꯏꯕ꯭ꯔꯥ ꯀꯩꯅꯣ ꯈꯔ ꯑꯃ ꯁꯥꯗꯅ ꯑꯃ ꯂꯩ, ꯃꯈꯣꯏ ꯍꯣꯝꯃꯦꯗ ꯈꯔ ꯑꯃꯒ꯫ ꯑꯗꯨꯒꯅꯥꯕ ꯃꯈꯣꯏꯅ ꯏꯌꯥꯔ ꯗꯤꯐꯦꯟꯁ ꯇꯧꯔꯤꯗꯣ꯫ ꯑꯗꯨ ꯏꯔꯥꯟꯗꯁꯨ ꯂꯩꯇꯥ꯫ ꯑꯗꯨ ꯏꯔꯥꯟꯅ ꯍꯧꯖꯤꯛ ꯇꯧꯔꯤꯁꯤꯅ, ꯏꯔꯥꯟꯗ ꯀꯔꯤꯒꯨꯝꯕ ꯃꯇꯤꯛ ꯆꯥꯕ ꯄꯦꯇ꯭ꯔꯤꯌꯣꯠꯀꯨꯝꯕ, S-400ꯀꯨꯝꯕ ꯏꯌꯥꯔ ꯗꯤꯐꯦꯟꯁ ꯂꯩꯔꯝꯕ ꯇꯥꯔꯒꯗꯤ ꯂꯥꯟꯁꯦ ꯃꯈꯥ ꯇꯥꯅ ꯀꯨꯝꯊ ꯌꯥꯕ꯫ ꯑꯗꯨ ꯃꯥꯁꯨ ꯉꯁꯥꯏ ꯃꯥꯒꯤ ꯃꯈꯥ ꯇꯥꯕꯗꯣ ꯉꯥꯛꯅꯤꯡꯉꯥꯏꯗꯨ ꯂꯩꯇ꯭ꯔꯕꯅꯤꯅ ꯃꯥꯁꯨ ꯁꯤꯁꯐꯥꯌꯔꯁꯦ ꯇꯧꯈꯤꯕꯅꯦꯕ꯫ ꯅꯠꯇ꯭ꯔꯗꯤ ꯃꯥꯁꯨ ꯁꯤꯁꯐꯥꯌꯔꯁꯦ ꯀꯥꯕꯛ ꯁꯥꯡꯅ ꯃꯥꯁꯨ ꯂꯥꯟ, ꯑꯗꯨ ꯑꯣꯏꯔꯁꯨ ꯃꯥꯒꯤ ꯂꯥꯟ ꯈꯨꯇꯧꯗꯨ ꯌꯥꯗꯦꯗ, ꯃꯥꯒꯤ ꯑꯦꯇꯦꯛ ꯈꯨꯇꯧꯗꯨ, ꯃꯥꯒꯤ ꯃꯤꯁꯥꯏꯜ ꯈꯨꯀꯥꯞꯇꯨ ꯌꯥꯗꯦ꯫ ꯃꯔꯥꯏꯕꯛ ꯐꯕꯒꯤ ꯏꯟꯇꯔꯁꯦꯞꯇꯔꯅ ꯁꯣꯔꯠ ꯑꯣꯏꯈꯤꯕ, ꯑꯗꯨꯒꯤ ꯃꯊꯛꯇ ꯃꯈꯣꯏꯒꯤ ꯍꯥꯏꯄꯔꯁꯣꯅꯤꯛ ꯃꯤꯁꯥꯏꯜ ꯑꯣꯏꯕ, ꯃꯥꯗꯔ ꯁꯨꯄꯔꯁꯣꯅꯤꯛ ꯃꯤꯁꯥꯏꯜ ꯑꯣꯏꯕ, ꯑꯗꯨꯅ ꯃꯔꯝ ꯑꯣꯏꯔꯒ ꯍꯤꯠ ꯑꯣꯏꯈꯤꯕ ꯉꯥꯛꯇꯅꯤ ꯏꯖꯔꯥꯌꯦꯜ ꯃꯅꯨꯡꯗ꯫ ꯏꯖꯔꯥꯌꯦꯜꯒꯤ ꯏꯌꯥꯔ ꯗꯤꯐꯦꯟꯁ ꯌꯥꯝ ꯁꯥꯊꯤꯅ ꯂꯤꯡꯉꯤ꯫ ꯃꯐꯝ ꯃꯔꯤ, ꯊꯥꯛ ꯃꯔꯤ ꯊꯣꯛꯅꯅꯤ꯫ ꯑꯍꯥꯟꯕꯗ ꯑꯥꯏꯔꯣꯟ ꯗꯣꯝ ꯂꯩꯔꯦ, ꯑꯗꯨꯒꯤ ꯃꯇꯨꯡꯗ ꯄꯦꯇ꯭ꯔꯤꯌꯣꯠ, ꯑꯗꯨꯒꯤ ꯃꯇꯨꯡꯗ ꯑꯦꯔꯣ, ꯑꯗꯨꯒꯤ ꯃꯇꯨꯡꯗ ꯗꯦꯕꯤꯠ ꯁ꯭ꯂꯤꯡ ꯀ꯭ꯔꯥ ꯍꯥꯏꯗꯣ, ꯑꯗꯨ ꯀ꯭ꯔꯥꯛꯇꯣ ꯂꯩꯔꯝꯃꯦ꯫ ꯑꯗꯨꯒꯤ ꯃꯇꯨꯡꯗ ꯊꯥꯗ ꯀ꯭ꯔꯥ ꯍꯥꯏꯗꯣ, ꯏꯌꯥꯔ ꯗꯤꯐꯦꯟꯁ ꯃꯈꯜ ꯃꯔꯤ ꯃꯉꯥꯅꯦꯕ꯫ ꯑꯗꯨꯗꯁꯨ ꯂꯤꯆꯜꯂꯦꯒ ꯍꯤꯠ ꯑꯣꯏꯔꯨꯔꯤꯗꯣ ꯌꯥꯝꯅ ꯂꯨꯈ꯭ꯔ ꯄꯣꯠꯅꯦꯕ꯫ ꯍꯤꯠ ꯑꯣꯏꯈ꯭ꯔꯤꯗꯨ ꯀꯔꯤꯒꯤꯅꯣ ꯍꯥꯏꯕꯗ, ꯉꯁꯥꯏꯒꯤ ꯃꯃꯥꯡꯗ ꯏꯔꯥꯟꯒꯤ ꯇꯔꯞꯇ ꯁ꯭ꯇ꯭ꯔꯥꯏꯛ ꯇꯧꯕꯁꯤ ꯃꯃꯥꯡꯗ ꯗ꯭ꯔꯣꯟꯒꯨꯝꯕ ꯑꯃ ꯍꯥꯟꯅ ꯑꯣꯏꯗ ꯄꯥꯗꯕ ꯈꯔ ꯍꯥꯟꯅ ꯀꯥꯞꯆꯜꯕ, ꯑꯗꯨ ꯃꯈꯩꯗꯨ ꯏꯟꯇꯔꯁꯦꯞ ꯇꯧꯕꯩ ꯍꯣꯠꯅꯔꯤꯉꯩ ꯀꯥꯟꯗ ꯏꯌꯥꯔ ꯗꯤꯐꯦꯟꯁꯁꯤꯅ ꯃꯗꯨꯒ ꯉꯁꯥꯏꯒꯤ ꯃꯈꯣꯏꯒꯤ ꯃꯦꯟ ꯑꯣꯏꯕ ꯃꯤꯁꯥꯏꯜꯗꯣ, ꯍꯥꯏꯄꯔꯁꯣꯅꯤꯛ ꯃꯤꯁꯥꯏꯜꯗꯣ ꯑꯗꯨ ꯍꯤꯠ ꯑꯣꯏꯔꯤꯕꯅꯦꯕ꯫ ꯑꯗꯨ ꯍꯧꯖꯤꯛ ꯒꯥꯖꯥꯒꯤ ꯇꯔꯞꯇꯒꯤ ꯑꯕꯨ ꯎꯕꯦꯗꯥ ꯃꯈꯣꯏꯒꯤ ꯍꯃꯥꯁꯀꯤ ꯑꯗꯨꯅ ꯁ꯭ꯇꯦꯠꯃꯦꯟ ꯑꯃ ꯄꯤꯔꯛꯏꯗꯨ ꯌꯥꯝ ꯐꯖꯈ꯭ꯔꯕ ꯁ꯭ꯇꯦꯠꯃꯦꯟꯅꯤ꯫ ꯑꯩꯈꯣꯏ ꯁꯥꯡꯅ ꯂꯥꯟ ꯇꯧꯅꯕꯒꯤ ꯀꯦꯄꯥꯁꯤꯇꯤ ꯂꯩ ꯑꯩꯈꯣꯏꯗ, ꯑꯦꯛ ꯅꯝꯕꯔꯗ꯫ ꯗꯨꯏ ꯅꯝꯕꯔꯗ ꯏꯖꯔꯥꯌꯦꯜꯒꯤ ꯃꯤ ꯃꯈꯣꯏ ꯍꯧꯖꯤꯛ ꯐꯥꯕꯒꯤ, IDF ꯃꯈꯩꯁꯦ ꯐꯥꯔꯕꯒꯤꯅꯤ ꯃꯈꯣꯏꯅ ꯍꯧꯖꯤꯛ ꯇꯧꯔꯛꯏꯁꯦ꯫ ꯐꯥꯗꯅ ꯑꯩꯈꯣꯏꯒꯤ ꯍꯣꯁꯇꯦꯖꯦꯁ ꯑꯣꯏꯍꯜꯕꯒꯤꯅꯦ꯫ ꯑꯗꯨꯒꯤ ꯃꯑꯣꯡꯗꯅꯦ ꯍꯧꯖꯤꯛ ꯃꯈꯣꯏꯅ ꯁꯤꯟꯊꯔꯛꯏꯁꯦ꯫ ꯑꯗꯣ ꯍꯧꯖꯤꯛ ꯚꯤꯗꯤꯑꯣ ꯑꯃꯁꯨ ꯔꯤꯂꯤꯁ ꯇꯧꯔꯛꯑꯝꯅꯤ꯫ ꯃꯔꯀꯥꯕꯥ ꯇꯦꯡ ꯑꯃꯗ ꯑꯜ ꯀꯥꯁꯤꯝ ꯕ꯭ꯔꯤꯒꯦꯗꯀꯤ ꯇꯔꯞꯇꯒꯤ, ꯑꯜ ꯀꯨꯗꯁ ꯕ꯭ꯔꯤꯒꯦꯗꯀꯤ, ꯑꯩ ꯐꯖꯅ ꯌꯦꯡꯂꯝꯗ꯭ꯔꯦ, RBꯒꯤꯅꯤ꯫ ꯐꯖꯅ ꯌꯦꯡꯂꯝꯗ꯭ꯔꯕ, ꯑꯗꯨ ꯚꯤꯗꯤꯑꯣ ꯑꯗꯨꯝꯗꯤ ꯑꯩ ꯊꯦꯡꯅꯔꯝꯃꯤ ꯑꯜ ꯖꯖꯤꯔꯥꯗ꯫ ꯃꯗꯨ ꯁꯣꯏꯗꯃꯛꯀꯤ ꯔꯤꯂꯤꯁ ꯇꯧꯔꯛꯏꯕꯅꯤ ꯑꯜ ꯖꯖꯤꯔꯥ ꯍꯃꯥꯁꯀꯤ ꯇꯔꯞꯇꯒꯤ꯫ ꯑꯗꯨꯝ ꯇꯧꯗꯅ ꯍꯧꯖꯤꯛ ꯑꯜ ꯎꯕꯦꯗꯥꯅ ꯍꯥꯏꯔꯤꯁꯤꯅꯕꯨ, ꯖꯣ ꯍꯧꯖꯤꯛ ꯀꯩꯅꯣꯝ ꯇꯧꯔꯤ ꯃꯈꯩꯁꯦ, ꯑꯩꯈꯣꯏꯒꯤ ꯍꯧꯖꯤꯛꯀꯤ ꯒꯥꯖꯥ ꯃꯅꯨꯡꯗ ꯖꯣ ꯁꯤꯔꯤꯕ, ꯁꯍꯤꯗ ꯇꯧꯔꯤꯕ, ꯍꯥꯠꯇꯣꯛꯏ ꯃꯈꯩꯁꯦ, ꯁꯤꯒꯤ ꯖꯤꯝꯃꯦꯗꯥꯔꯤ, ꯁꯤ ꯂꯣꯏꯅ ꯑꯔꯕ ꯀꯟꯇ꯭ꯔꯤ ꯃꯈꯩꯒꯤ ꯃꯊꯛꯇꯅꯤ ꯁꯤꯅꯤ ꯍꯥꯏꯔꯤꯁꯦ꯫ ꯃꯈꯣꯏ ꯃꯈꯩꯅ ꯌꯦꯡꯗꯅ ꯂꯩꯕ, ꯃꯈꯣꯏ ꯃꯈꯩꯅ ꯁꯨꯛ ꯌꯥꯝꯕ ꯃꯤ ꯁꯍꯤꯗ ꯇꯧꯔꯤꯁꯤ ꯋꯥ ꯑꯃ ꯉꯥꯡꯗꯕꯤꯗ ꯑꯗꯨꯝ ꯀꯟꯗꯦꯝꯇ ꯇꯧꯔꯒ ꯂꯩꯕ, ꯑꯗꯨꯒꯤ ꯌꯥꯝ ꯁꯥꯊꯤꯅ ꯉꯥꯡꯂꯝꯃꯝꯅꯤ꯫ ꯑꯗꯨꯒ ꯌꯃꯟꯕꯨ ꯌꯥꯝ ꯁꯥꯊꯤꯅ ꯊꯥꯒꯠꯂꯝꯃꯝꯅꯤ꯫ ꯌꯃꯟ ꯅꯍꯤꯁꯨ, ꯉꯔꯥꯡꯁꯨ ꯌꯃꯟꯒꯤ ꯇꯔꯞꯇꯒꯤ ꯐꯤꯂꯤꯁꯇꯤꯟ 2 ꯍꯥꯏꯔꯤꯗꯣ ꯃꯈꯣꯏꯒꯤ ꯍꯧꯖꯤꯛꯀꯤ ꯑꯦꯌꯥꯔꯄꯣꯔꯠꯇꯨꯗ ꯏꯖꯔꯥꯌꯦꯜꯒꯤ ꯑꯗꯨꯗ ꯀꯥꯞꯁꯤꯜꯂꯛꯏ ꯗ꯭ꯔꯣꯟꯒ ꯂꯣꯒꯦꯗ꯫ ꯑꯗꯨ ꯍꯤꯠ ꯑꯣꯏꯕꯒꯤ ꯋꯥꯅꯤ꯫ ꯃꯥꯗꯨ ꯏꯖꯔꯥꯌꯦꯜ ꯃꯅꯨꯡꯗꯒꯤ ꯄꯥꯎꯁꯤꯗꯤ ꯊꯣꯛꯂꯛꯇꯦ, ꯀꯌꯥꯝ ꯁꯣꯛꯏꯅꯣ, ꯀꯌꯥꯝ ꯀꯩꯅꯣꯝ ꯇꯧꯔꯤꯕꯅꯣ ꯍꯥꯏꯕꯗꯣ꯫ ꯏꯔꯥꯟꯒꯤ ꯇꯔꯞꯇꯒꯤ, ꯏꯔꯥꯟꯒꯤ ꯁꯨꯄ꯭ꯔꯤꯝ ꯂꯤꯗꯔ, ꯃꯗꯩꯗꯤ ꯏꯔꯥꯟꯒꯤ ꯍꯧꯖꯤꯛꯀꯤ ꯄ꯭ꯔꯦꯁꯤꯗꯦꯟ, ꯑꯗꯨꯒꯤ ꯇꯔꯞꯇ ꯁ꯭ꯇꯦꯠꯃꯦꯟ ꯄꯤ ꯌꯥꯕ꯫ ꯍꯧꯖꯤꯛꯁꯨ ꯉꯔꯥꯡ ꯅꯍꯥꯟꯁꯨ ꯁ꯭ꯇꯦꯠꯃꯦꯟ ꯄꯤꯈ꯭ꯔꯤꯕꯅꯤ, ꯏꯁꯂꯥꯃꯤꯛ ꯀꯟꯇ꯭ꯔꯤ ꯃꯈꯩꯁꯤ ꯏꯖꯔꯥꯌꯦꯜꯅ ꯈꯣꯡ ꯆꯥꯎꯖꯜꯂꯛꯏꯁꯤꯒꯤ ꯑꯦꯒꯦꯟꯁꯇ ꯑꯃꯠꯇ ꯑꯣꯏꯌꯨ ꯍꯥꯏꯅ ꯅꯨꯃꯤꯠ ꯆꯨꯞꯄ ꯂꯥꯎꯔꯤꯕꯅꯤ ꯃꯥꯗꯤ꯫ ꯅꯨꯃꯤꯠ ꯆꯨꯞꯄ ꯂꯥꯎꯔꯤꯕꯅꯤ ꯏꯔꯥꯟꯒꯤ ꯄ꯭ꯔꯦꯁꯤꯗꯦꯟ, ꯃꯥꯗ꯭ꯔꯤ ꯏꯔꯥꯟꯒꯤ ꯁꯨꯄ꯭ꯔꯤꯝ ꯂꯤꯗꯔ ꯑꯂꯤ ꯈꯣꯃꯦꯅꯤ, ꯏꯁꯂꯥꯃꯤꯛ ꯀꯟꯇ꯭ꯔꯤ ꯃꯈꯩꯁꯤ ꯑꯃꯠꯇ ꯑꯣꯏꯌꯨ ꯍꯥꯏꯅ ꯅꯨꯃꯤꯠ ꯆꯨꯞꯄ ꯂꯥꯎꯔꯤꯕꯅꯤ꯫ ꯅꯨꯃꯤꯠ ꯆꯨꯞꯄ, ꯅꯨꯃꯤꯠ ꯆꯨꯞꯄ ꯂꯥꯎꯔꯤꯕꯅꯤ ꯏꯇꯥꯎ, ꯑꯃꯠꯇ ꯑꯣꯏꯌꯨ ꯍꯥꯏꯅ꯫ ꯃꯈꯣꯏꯅ ꯍꯦꯟꯖꯜꯂꯛꯏꯁꯦ ꯌꯥꯝ ꯁꯥꯊꯤꯅ ꯍꯦꯟꯖꯜꯂꯝꯅꯤ ꯍꯥꯏꯅ꯫ ꯃꯗꯨꯇ ꯅꯠꯇꯦ, ꯃꯥꯗ꯭ꯔꯩꯗꯤ ꯌꯨꯔꯣꯞ ꯀꯟꯇ꯭ꯔꯤꯗ ꯏꯖꯔꯥꯌꯦꯜꯁꯤ ꯌꯥꯝꯅ ꯁꯥꯊꯤꯅ ꯕꯦꯖꯠ ꯑꯣꯏꯔꯦ꯫ ꯌꯨꯔꯣꯞ ꯀꯟꯇ꯭ꯔꯤꯁꯤꯗ ꯏꯖꯔꯥꯌꯦꯜꯁꯤ ꯕꯁ ꯑꯃꯦꯔꯤꯀꯥꯅ ꯃꯥꯕꯨ ꯈꯟꯗꯅ ꯄꯨꯕꯒꯤꯅꯤ, ꯅꯠꯇ꯭ꯔꯗꯤ ꯃꯥꯒꯤ ꯌꯥꯝ ꯁꯥꯊꯤꯅ ꯕꯦꯖꯠ ꯍꯥꯏꯕꯗꯨ꯫ ꯑꯗꯨꯗꯩꯗꯤ ꯍꯧꯖꯤꯛ ꯌꯨꯔꯣꯞ ꯀꯟꯇ꯭ꯔꯤ ꯃꯈꯩ ꯑꯃꯦꯔꯤꯀꯥꯒꯤ ꯃꯊꯛꯇ ꯚꯣꯔꯣꯁꯥꯁꯤꯁꯨ ꯈꯔ ꯊꯝꯂꯛꯇ꯭ꯔꯦ, ꯗꯤꯄꯦꯟꯁꯤꯁꯨ ꯈꯔ ꯑꯣꯏꯔꯛꯇ꯭ꯔꯦ꯫ ꯃꯁꯥꯒꯤ ꯑꯦꯌꯔ ꯗꯤꯐꯦꯟꯁ, ꯍꯧꯖꯤꯛ ꯌꯨꯔꯣꯞ ꯀꯟꯇ꯭ꯔꯤ ꯃꯈꯩꯗ ꯂꯩꯔꯤꯕ ꯑꯦꯌꯔ ꯗꯤꯐꯦꯟꯁ ꯃꯈꯩꯁꯤ ꯖꯔꯃꯟ ꯑꯣꯏꯒꯦꯔꯥ, ꯐ꯭ꯔꯥꯟꯁ ꯑꯣꯏꯒꯦꯔꯥ, ꯑꯃ ꯑꯣꯏꯒꯦꯔꯥ, ꯂꯣꯏꯅ ꯑꯁꯤ ꯃꯈꯩꯁꯤ ꯄꯦꯇ꯭ꯔꯤꯌꯠ, ꯑꯗꯩꯗꯤ ꯊꯥꯔ, ꯃꯥꯗ꯭ꯔꯦ ꯗꯦꯕꯤꯗ ꯁ꯭ꯂꯤꯡ, ꯑꯁꯤꯒꯨꯝꯕ ꯃꯈꯩꯁꯤ ꯂꯣꯏꯅ ꯃꯈꯣꯏ ꯁꯤꯌꯔ ꯇꯧꯅꯔꯤꯕꯅꯦꯕ, ꯑꯃꯒ ꯑꯃꯒ ꯂꯧꯊꯣꯛ ꯂꯧꯁꯤꯟ ꯇꯧꯅꯔꯤꯕꯅꯦꯕ꯫ ꯃꯗꯨꯅ ꯍꯧꯖꯤꯛ ꯃꯈꯣꯏ ꯃꯈꯩꯅ ꯍꯧꯖꯤꯛ ꯈꯜꯂꯤꯁꯤꯅꯕꯨ ꯌꯨꯔꯣꯞ ꯀꯟꯇ꯭ꯔꯤ ꯃꯈꯩꯁꯤꯗꯒꯤ ꯑꯣꯏꯅ ꯃꯈꯣꯏ ꯌꯥꯝ ꯀꯟꯅ ꯍꯧꯖꯤꯛ ꯏꯝꯄ꯭ꯔꯨꯞ ꯑꯃ ꯇꯧꯔꯦ ꯍꯥꯏꯕꯅꯤ ꯑꯦꯌꯔ ꯗꯤꯐꯦꯟꯁ ꯁꯤꯁꯇꯦꯝꯁꯤꯒꯤꯗꯃꯛꯇ꯫ ꯔꯁꯤꯌꯥꯒꯤ ꯄꯥꯎꯗꯨ ꯑꯃꯨꯛꯇ ꯍꯥꯏꯕꯤꯔꯛꯎ꯫ ꯑꯉꯥꯡ ꯄꯣꯛꯄꯒꯤ ꯄꯥꯎ ꯀꯔꯥꯛꯁꯤꯗꯤ ꯀꯗꯥꯏꯗꯁꯨ ꯊꯣꯛꯂꯛꯇꯦ꯫ ꯔꯁꯤꯌꯥꯒꯤ ꯄꯥꯎ ꯍꯥꯏꯕꯨ ꯍꯦꯗꯂꯥꯏꯟ ꯑꯃ ꯍꯧꯖꯤꯛ ꯂꯥꯛꯏ꯫ ꯔꯁꯤꯌꯥꯒꯤ ꯇꯔꯞꯇꯒꯤ ꯌꯨꯀ꯭ꯔꯦꯟꯒꯤ ꯃꯐꯝ ꯀꯌꯥ ꯑꯃꯗ ꯗ꯭ꯔꯣꯟ ꯑꯃꯁꯨꯡ ꯃꯤꯁꯥꯏꯜ ꯑꯦꯇꯦꯛ, ꯗ꯭ꯔꯣꯟ ꯑꯃꯁꯨꯡ ꯃꯤꯁꯥꯏꯜ ꯃꯈꯩꯁꯤ ꯃꯈꯣꯏꯒꯤ ꯍꯧꯖꯤꯛꯀꯤ ꯑꯃꯦꯔꯤꯀꯥꯅ ꯄꯤꯗꯨꯅ ꯊꯝꯕ ꯄꯦꯇ꯭ꯔꯤꯌꯠ ꯑꯦꯌꯔ ꯗꯤꯐꯦꯟꯁ ꯁꯤꯁꯇꯦꯝꯗꯨꯅ ꯏꯟꯇꯔꯁꯦꯞ ꯇꯧꯕ ꯉꯝꯍꯧꯗꯗꯅ ꯌꯨꯀ꯭ꯔꯦꯟꯒꯤ ꯃꯐꯝ ꯀꯌꯥꯗ ꯍꯤꯠ ꯑꯣꯏꯗꯅ ꯃꯤ ꯇꯔꯦꯠ ꯑꯃ ꯁꯤꯕ, ꯑꯗꯨꯗ ꯃꯤ 30ꯒꯤ ꯃꯊꯛꯇ ꯑꯃ ꯁꯣꯛꯄ, ꯔꯁꯤꯌꯥ ꯃꯅꯨꯡꯒꯤꯅꯤꯁꯦ꯫ ꯔꯁꯤꯌꯥꯁꯤꯅ ꯍꯧꯖꯤꯛ ꯌꯥꯝ ꯁꯥꯊꯤꯅ ꯗ꯭ꯔꯣꯟꯁꯦ ꯑꯃꯨꯛꯀꯤꯗ 500, 400, 300 ꯁꯤ ꯊꯥꯖꯟꯅꯔꯤꯕꯅꯤ꯫ ꯌꯨꯀ꯭ꯔꯦꯟꯒꯤ ꯇꯔꯞꯇꯩ ꯑꯃꯨꯛ, ꯔꯁꯤꯌꯥꯒꯤ ꯇꯔꯞꯇꯩ ꯑꯃꯨꯛ, ꯌꯨꯀ꯭ꯔꯦꯟꯒꯤ ꯇꯔꯞꯇꯩ ꯀꯥꯞꯂꯛꯄꯗꯨꯅꯕꯨ ꯔꯁꯤꯌꯥꯅ ꯍꯥꯏꯔꯤ ꯏꯟꯇꯔꯁꯦꯞ ꯇꯧꯏ ꯍꯥꯏꯅ, ꯔꯁꯤꯌꯥꯒꯤ ꯇꯔꯞꯇꯩ ꯀꯥꯞꯂꯛꯄꯗꯨꯅ ꯍꯥꯏꯔꯤ ꯌꯨꯀ꯭ꯔꯦꯟ ꯏꯟꯇꯔꯁꯦꯞ ꯇꯧꯏ ꯍꯥꯏꯅ꯫ ꯑꯗꯨ ꯁꯣꯝꯗꯅꯕꯨ ꯁꯤꯕꯒꯤ ꯄꯥꯎꯅꯕꯨ ꯕꯁ ꯌꯨꯀ꯭ꯔꯦꯟ ꯈꯛꯇꯒꯤꯅꯤ ꯊꯣꯛꯂꯛꯏꯁꯦ꯫ ꯌꯨꯀ꯭ꯔꯦꯟꯒꯤ ꯃꯤ ꯇꯔꯦꯠ ꯁꯤꯕ, ꯃꯥꯗ꯭ꯔꯦ ꯃꯤ 30, 40 ꯑꯃ ꯌꯥꯝ ꯁꯥꯊꯤꯅ ꯁꯣꯛꯄ, ꯑꯁꯤꯒꯨꯝꯕ ꯄꯥꯎꯁꯤ ꯊꯣꯛꯂꯛꯏ ꯌꯨꯀ꯭ꯔꯦꯟꯗꯒꯤ꯫ ꯑꯗ ꯌꯨꯀ꯭ꯔꯦꯟꯒꯤ ꯄꯥꯎꯁꯤ ꯃꯌꯥꯝꯗ ꯆꯤꯟ ꯊꯤꯖꯤꯜꯂꯒ ꯍꯥꯏꯖꯤꯜꯂꯒꯁꯨ ꯑꯩ ꯀꯔꯤꯝꯇ ꯀꯥꯟꯅꯗꯦ꯫ ꯑꯩ ꯁꯦꯡꯅ ꯍꯥꯏꯕꯗ ꯍꯦꯗꯂꯥꯏꯟ ꯑꯃ ꯑꯅꯤ ꯖꯣ ꯃꯃꯥꯡꯗ ꯊꯦꯡꯅꯔꯨꯕꯗꯣ ꯑꯗꯨ ꯈꯛꯇꯅꯦ ꯑꯩꯅ ꯄꯥꯔꯤꯁꯦ꯫ ꯃꯗꯨꯒ ꯑꯗꯨ ꯀꯨꯞꯅ ꯑꯩ ꯄꯥꯔꯨꯗꯦ, ꯌꯦꯡꯁꯨ ꯌꯦꯡꯉꯨꯗꯦ꯫ ꯁꯦꯡꯅ ꯍꯥꯏꯕꯗ ꯃꯌꯥꯝ ꯋꯥꯔꯧꯕꯤꯕ ꯌꯥꯗꯦ꯫ ꯀꯔꯤ ꯍꯥꯏꯕꯗꯤ ꯒꯖꯥꯗ ꯉꯁꯤꯁꯨ ꯍꯧꯖꯤꯛ ꯃꯤ ꯑꯁꯥ ꯌꯧꯕꯗ ꯃꯤ 70 ꯁꯨꯍꯧꯔꯝꯅꯤ, 70, 80 ꯑꯗꯨꯒꯤ ꯅꯛꯌꯥꯗ ꯁꯨꯍꯧꯔꯝꯅꯤ ꯃꯤꯆꯝ ꯃꯈꯩꯁꯦ꯫ ꯑꯁꯤ ꯑꯦꯗ ꯁꯦꯟꯇꯔ ꯃꯈꯣꯏꯒꯤ ꯆꯥꯛ ꯂꯧꯐꯝꯗꯁꯨ ꯑꯃ ꯂꯧꯐꯝꯗꯁꯨ ꯌꯥꯎꯔꯝꯅꯤ ꯑꯁꯤ ꯁꯤꯔꯤ ꯃꯈꯩꯁꯦ꯫ ꯑꯁꯨꯝ ꯇꯧꯗꯅ ꯒꯖꯥꯁꯤꯗ ꯇꯧꯔꯤ ꯃꯈꯩꯁꯦ, ꯒꯖꯥꯒꯤ ꯁꯤꯕꯩ ꯍꯌꯦꯡꯗꯩꯗꯤ ꯍꯥꯏꯔꯛꯑꯔꯣꯏꯒꯦꯅ ꯈꯜꯂꯦ꯫ ꯍꯛꯆꯥꯡꯁꯤ ꯅꯨꯡꯉꯥꯏꯇꯕ ꯑꯃ ꯐꯥꯎꯔꯛꯂꯦ ꯑꯗꯨꯝ ꯌꯦꯡꯉꯦ ꯌꯦꯡꯉꯦꯒ ꯃꯈꯣꯏ ꯄꯥꯎꯁꯦ꯫ ꯋꯥꯂꯩꯀꯨꯝ ꯑꯁꯂꯥꯝ꯫ ꯉꯁꯤ ꯃꯤ ꯍꯧꯖꯤꯛ ꯐꯥꯎꯗꯤ, ꯑꯁꯥꯏ ꯐꯥꯎꯗꯤ ꯃꯤ 70, 80 ꯁꯨꯍꯧꯔꯝꯅꯤꯀꯣ꯫ ꯋꯥꯂꯩꯀꯨꯝ ꯑꯁꯂꯥꯝ꯫ ꯆꯥꯛ ꯆꯥꯗ꯭ꯔꯤ ꯇꯨ, ꯃꯒ꯭ꯔꯤꯕ ꯑꯣꯏꯖꯜꯂꯛꯂꯦ ꯏꯇꯥꯎꯁꯦ ꯌꯦꯡꯉꯨ꯫ ꯁꯤ ꯁꯥꯎꯗꯤ ꯑꯔꯕꯀꯤ ꯄꯨꯔꯥ ꯅꯨꯃꯤꯠ ꯆꯪꯈ꯭ꯔꯦꯀꯣ꯫ ꯌꯦꯡꯉꯨꯁꯦ꯫ ꯄꯨꯔꯥ ꯄꯨꯡꯉꯥꯜ ꯉꯥꯜꯕꯅꯤ, ꯅꯣꯡꯊꯤꯜꯒꯨꯝꯅ ꯉꯥꯜꯂꯤꯕꯅꯤ ꯅꯨꯃꯤꯗꯥꯡꯁꯨ꯫ ꯁꯤ ꯂꯥꯏꯠꯇꯅꯤ, ꯁꯤ ꯂꯣꯏꯅ ꯃꯥꯏꯀꯩ ꯃꯔꯤꯁꯦ꯫ ꯃꯃꯥꯡꯒꯤ ꯍꯥꯏꯒ ꯍꯥꯏ ꯑꯆꯧꯕ ꯍꯣꯁꯄꯤꯇꯥꯜꯅꯤ, ꯖꯔꯃꯟ ꯍꯣꯁꯄꯤꯇꯥꯜ ꯍꯥꯏꯔꯤꯗꯣ꯫ ꯁꯣꯝꯗꯅꯕꯨ ꯑꯅꯧꯕ ꯁꯤꯒꯤ ꯁꯣꯝ ꯃꯅꯨꯡ ꯃꯍꯤꯁꯦ ꯑꯅꯧꯕ ꯈꯨꯜ ꯇꯥꯈ꯭ꯔꯤꯕꯅꯦꯕ, ꯑꯅꯧꯕ ꯈꯨꯜ ꯍꯥꯏꯕꯗꯣ ꯑꯗꯨ ꯇꯥꯈ꯭ꯔꯤꯕꯅꯤ꯫ ꯚꯤꯂꯦꯖ ꯃꯈꯩ, ꯁꯥꯎꯗꯤ ꯃꯆꯥ ꯃꯈꯩꯒꯤ ꯑꯁꯤ ꯇꯥꯈ꯭ꯔꯤꯕꯅꯤ꯫ ꯑꯩꯒꯤꯁꯨ ꯃꯇꯝꯁꯤ ꯌꯧꯔꯛꯂꯦ, ꯄꯨꯡ 7 ꯌꯧꯈ꯭ꯔꯦ, ꯄꯨꯡ ꯑꯃꯇꯅꯤ ꯉꯥꯏꯔꯦ꯫ ꯉꯥꯏꯍꯥꯛ ꯂꯩꯔꯗꯤ ꯑꯩꯁꯨ ꯊꯧꯖꯤꯜꯕ ꯌꯥꯔꯅꯤ꯫ ꯑꯇꯣꯞꯄ ꯀꯟꯇ꯭ꯔꯤ ꯍꯥꯏꯕꯗꯤ ꯏꯟꯗꯤꯌꯥꯒꯤ ꯄꯥꯎ ꯂꯩ꯫ ꯏꯟꯗꯤꯌꯥꯒꯤ ꯄꯥꯎꯗꯨꯗꯤ ꯀꯅꯥꯝꯇꯁꯨ ꯇꯥꯅꯤꯡꯂꯣꯏ꯫ ꯏꯟꯗꯤꯌꯥꯒꯤ ꯄꯥꯎ ꯍꯥꯏꯕꯨ ꯃꯤꯗꯤꯌꯥꯒꯤ ꯄꯥꯎ ꯅꯠꯇꯦꯀꯣ, ꯅ꯭ꯌꯨꯁ ꯑꯁꯦꯡꯕꯅꯤ꯫ ꯍꯧꯖꯤꯛꯀꯤ ꯕꯤꯍꯥꯔꯗ ꯃꯈꯣꯏꯒꯤ ꯚꯣꯇꯔꯒꯤ ꯑꯅꯧꯕ ꯇꯧꯔꯤꯕ ꯍꯥꯏꯗ ꯌꯥꯝ ꯁꯥꯊꯤꯅ ꯒꯞꯂꯥ, ꯒꯞꯂꯥ ꯍꯥꯏꯕꯗꯤ ꯌꯥꯝ ꯁꯥꯊꯤꯅ ꯃꯅꯨꯡꯗꯅꯦ ꯁꯨꯗꯨꯔ ꯃꯨꯗꯨꯔ, ꯅꯥꯀꯜ ꯅꯥꯀꯜ ꯀꯣꯇꯣ ꯀꯌꯥ ꯑꯃ ꯁꯥꯏꯟ ꯇꯧꯗꯕꯤ ꯑꯣꯟꯂꯥꯏꯟꯗ ꯑꯞꯂꯣꯗ ꯇꯧꯖꯜꯕ꯫ ꯑꯗꯨꯗꯩꯗꯤ ꯑꯩꯈꯣꯏ ꯑꯁꯥꯝꯗ ꯌꯥꯝ ꯁꯥꯊꯤꯅ ꯍꯧꯖꯤꯛꯀꯤ ꯑꯩꯈꯣꯏꯒꯤ ꯑꯁꯥꯝꯒꯤ CMꯁꯤꯅ ꯌꯥꯝ ꯁꯥꯊꯤꯅ ꯇꯥꯟꯊꯣꯛꯇꯅ ꯑꯩꯈꯣꯏꯒꯤ ꯙꯨꯕ꯭ꯔꯤ ꯍꯥꯏꯔꯤꯁꯤꯗ ꯕꯪꯒꯥꯂꯤ ꯃꯨꯁꯂꯤꯝ ꯃꯈꯣꯏꯅ ꯍꯥꯏꯔꯤ, ꯕꯪꯒ꯭ꯂꯥꯗꯦꯁꯇꯩ ꯆꯪꯁꯤꯜꯂꯛꯄꯅꯦ ꯍꯥꯏꯅ ꯈꯔ ꯑꯃꯅ ꯍꯥꯏꯔꯤ, ꯀꯩꯅꯣꯝꯅꯤ ꯍꯥꯏꯅ, ꯑꯗꯨꯒꯤ ꯑꯣꯔꯤꯖꯤꯅꯦꯜ ꯃꯈꯣꯏꯁꯤ ꯁꯤꯇꯤꯖꯟꯅꯤ ꯍꯥꯏꯅ꯫ ꯑꯗꯨꯅ ꯌꯥꯝ ꯁꯥꯊꯤꯅ ꯖꯨꯂꯨꯝꯁꯤ ꯇꯧꯔꯤ ꯑꯁꯥꯝ ꯃꯅꯨꯡꯗ ꯍꯧꯖꯤꯛꯀꯤ ꯑꯩꯈꯣꯏꯒꯤ ꯙꯨꯕ꯭ꯔꯤ ꯁꯥꯏꯠꯇ, ꯙꯨꯕ꯭ꯔꯤ ꯁꯥꯏꯠꯁꯤꯗ ꯌꯥꯝ ꯁꯥꯊꯤꯅ ꯖꯨꯂꯨꯝꯁꯤ ꯇꯧꯔꯤꯀꯣ ꯑꯩꯈꯣꯏ ꯃꯨꯁꯜꯃꯥꯟꯒꯤ ꯃꯊꯛꯇ꯫ ꯑꯗꯨ ꯌꯥꯝ ꯀꯟꯅ ꯄ꯭ꯔꯣꯇꯦꯁꯁꯨ ꯗꯤꯜꯂꯤꯗ ꯑꯃ ꯑꯃꯗꯁꯨ ꯌꯥꯝ ꯀꯟꯅ ꯄ꯭ꯔꯣꯇꯦꯁ ꯇꯧꯔꯤꯀꯣ꯫ ꯃꯥꯅꯦ, ꯑꯗꯨꯅ ꯐꯔꯅꯤ, ꯀꯂꯝ ꯆꯦꯁꯝ, ꯑꯗꯨꯅ ꯐꯔꯅꯤ꯫ ꯒꯖꯥꯒꯤ ꯃꯤ ꯁꯤꯕꯩ ꯄꯥꯎꯁꯦ ꯍꯥꯏꯅꯤꯡꯂꯛꯇ꯭ꯔꯦ, ꯁꯦꯡꯅ ꯍꯥꯏꯕꯗ꯫ ꯅꯨꯃꯤꯠ ꯆꯨꯞꯄ ꯀꯝꯄꯜꯁꯔꯤ ꯑꯗꯨꯝ ꯍꯤꯁꯥꯕ ꯑꯃ ꯗꯣꯔꯤꯗꯅ ꯂꯩꯔꯣ, ꯅꯨꯃꯤꯠ ꯆꯨꯞꯄ ꯃꯤ 100 ꯁꯤ ꯍꯥꯏꯕꯁꯦ꯫ ꯇꯥꯗꯦꯗ, ꯀꯔꯣꯝ ꯀꯔꯣꯝꯗ ꯑꯩꯅ ꯄꯥꯎꯅꯣ ꯅꯈꯣꯏꯅ ꯖꯦꯠ ꯐꯥꯏꯇꯔ 40 ꯌꯧꯔꯛꯂꯦ, ꯑꯗꯨ ꯌꯧꯔꯛꯂꯦ ꯍꯥꯏꯅ ꯀꯗꯥꯏꯗꯁꯨ ꯊꯣꯛꯂꯛꯇꯦ꯫ ꯏꯔꯥꯟꯒꯤ ꯄꯥꯎꯗꯁꯨ ꯊꯣꯛꯂꯛꯇꯦ, ꯃꯥꯗ꯭ꯔꯩꯗꯤ ꯏꯟꯇꯔꯅꯦꯁꯅꯦꯜ ꯄꯥꯎꯗꯁꯨ ꯊꯣꯛꯂꯛꯇꯦ, ꯀꯗꯥꯏꯗꯁꯨ ꯊꯣꯛꯂꯛꯇꯦ꯫ ꯀꯔꯣꯝ ꯀꯔꯣꯝꯗꯒꯤ ꯇꯥꯔꯤꯕꯅꯣ ꯑꯝꯇ ꯌꯥꯎꯅꯁꯨ ꯊꯥꯖꯤꯜꯂꯛꯑꯣ, ꯑꯩꯁꯨ ꯑꯃꯨꯛꯇ ꯐꯣꯂꯣ ꯇꯧꯖꯜꯒꯦ꯫ ꯑꯗꯨꯗꯒꯤ ꯈꯔ ꯍꯨꯔꯥꯟꯕ ꯌꯥꯕ꯭ꯔꯥ ꯌꯦꯡꯒꯦ ꯄꯥꯎꯗꯣ, ꯏꯇꯥꯎꯁꯥ꯫ ꯑꯩꯗꯤ ꯇꯥꯗꯦ, ꯀꯗꯥꯏꯗꯁꯨ ꯏꯔꯥꯟꯗ ꯖꯦꯠ ꯐꯥꯏꯇꯔ ꯌꯧꯔꯛꯄꯒꯤꯁꯨ ꯄꯥꯎ ꯇꯥꯗꯦ, ꯏꯌꯥꯔ ꯗꯤꯐꯦꯟꯁ ꯌꯧꯔꯛꯄꯒꯤꯁꯨ ꯄꯥꯎ ꯇꯥꯗꯦ꯫ ꯄꯥꯎ ꯌꯧꯕꯨ ꯌꯧꯔꯛꯑꯗꯤ ꯁꯣꯏꯗꯃꯛꯀꯤ ꯏꯖꯔꯥꯌꯦꯜꯒꯤ ꯇꯔꯞꯇꯒꯤ, ꯏꯖꯔꯥꯌꯦꯜꯒꯤ ꯍꯧꯖꯤꯛꯁꯨ ꯃꯨꯁꯥꯗꯀꯤ ꯑꯦꯖꯦꯟ ꯏꯔꯥꯟ ꯃꯅꯨꯡꯗ ꯌꯥꯝ ꯁꯥꯊꯤꯅ ꯂꯩꯔꯤꯕ, ꯃꯨꯁꯥꯗꯀꯤ ꯑꯦꯖꯦꯟ ꯌꯥꯝ ꯁꯥꯊꯤꯅ ꯂꯩꯔꯤꯕ ꯍꯧꯖꯤꯛꯁꯨ ꯏꯔꯥꯟ ꯃꯅꯨꯡꯗ꯫ ꯑꯗꯨ ꯁꯣꯏꯗꯃꯛꯀꯤ ꯑꯣꯏꯕ ꯇꯥꯔꯒꯗꯤ ꯏꯖꯔꯥꯌꯦꯜꯒꯤ ꯇꯔꯞꯇꯒꯤ ꯁꯣꯏꯗꯃꯛꯀꯤ ꯏꯔꯥꯟꯗ ꯑꯗꯨꯒꯨꯝꯕ ꯈꯨꯠꯁꯨ ꯈꯨꯠꯂꯥꯏ ꯊꯨꯡꯈ꯭ꯔꯦ, ꯑꯗꯨꯒꯨꯝꯕ ꯏꯌꯥꯔ ꯗꯤꯐꯦꯟꯁ ꯌꯧꯔꯛꯈ꯭ꯔꯦ, ꯑꯗꯨꯒꯨꯝꯕ ꯖꯦꯠ ꯌꯧꯔꯛꯈ꯭ꯔꯦ ꯍꯥꯏꯅ ꯁꯣꯏꯗꯃꯛꯀꯤ ꯇꯥꯏꯝꯁ ꯑꯣꯐ ꯏꯖꯔꯥꯌꯦꯜ ꯅꯠꯇ꯭ꯔꯁꯨ ꯃꯈꯣꯏꯒꯤ ꯍꯤꯕ꯭ꯔꯨꯒꯤ ꯃꯌꯥꯝ ꯑꯃ ꯅ꯭ꯌꯨꯁ ꯆꯦꯅꯦꯜ ꯂꯩꯌꯦꯕ, ꯑꯗꯨꯗꯒꯤꯁꯨ ꯑꯩꯈꯣꯏ ꯑꯌꯥꯝꯕꯗ ꯇ꯭ꯔꯥꯟꯁꯂꯦꯠ ꯇꯧꯔꯒ, ꯈꯖꯤꯛꯇꯪ ꯇ꯭ꯔꯥꯟꯁꯂꯦꯠ ꯇꯧꯕ ꯋꯥꯏꯀꯣ ꯍꯤꯕ꯭ꯔꯨꯒꯤ ꯍꯥꯏ꯫ ꯃꯗꯨꯗꯒꯤꯁꯨ ꯑꯩꯈꯣꯏ ꯑꯌꯥꯝꯕꯗ ꯑꯗꯨꯝ ꯂꯧꯈꯠꯂꯤꯕꯅꯤ ꯄꯥꯎ ꯃꯈꯩꯁꯦ꯫ ꯑꯗꯨ ꯀꯗꯥꯏꯗꯁꯨ ꯊꯣꯛꯂꯛꯇꯕ, ꯃꯗꯨ ꯀꯔꯣꯝꯗꯒꯤꯅꯣ ꯑꯩꯈꯣꯏꯁꯨ ꯐꯣꯂꯣ ꯇꯧꯖꯔꯒꯦ ꯑꯗꯨꯝ꯫ ꯅꯨꯡꯉꯥꯏꯕ ꯄꯥꯎꯗꯣ ꯕ꯭ꯔꯦꯀꯤꯡ ꯑꯣꯏꯕ ꯌꯥꯏ ꯑꯗꯨꯝ ꯍꯥꯏꯔꯒꯅꯦ꯫ ꯏꯔꯥꯟꯗ ꯖꯦꯠ ꯐꯥꯏꯇꯔ 40 ꯊꯨꯡꯈ꯭ꯔꯦ ꯈꯔ ꯍꯥꯏꯈꯤꯗꯅ꯫ ꯃꯒ꯭ꯔꯤꯕ ꯑꯖꯥꯟ ꯂꯥꯎꯗꯣꯔꯦ, ꯃꯒ꯭ꯔꯤꯕ ꯑꯖꯥꯟ ꯂꯥꯎꯗꯣꯔꯦ, ꯄꯨꯡ 7ꯇꯅꯤ ꯃꯒ꯭ꯔꯤꯕ ꯑꯖꯥꯟ꯫ ꯄꯥꯏꯂꯣꯠ ꯂꯩꯅꯦ, ꯄꯥꯏꯂꯣꯠ ꯂꯩ꯫ ꯃꯈꯣꯏꯗ ꯖꯦꯠ ꯐꯥꯏꯇꯔ ꯂꯩꯔꯤꯁꯦ ꯍꯥꯟꯅ 1997ꯒꯤ ꯁꯣꯚꯤꯌꯦꯠ ꯋꯥꯔ ꯑꯗꯨꯒꯤ ꯃꯇꯝꯒꯤ ꯔꯁꯤꯌꯥꯒꯤꯅꯤ ꯃꯈꯣꯏꯗ ꯂꯩꯔꯤ ꯃꯈꯩꯁꯦ꯫ ꯍꯧꯖꯤꯛ ꯑꯅꯧꯕ ꯑꯦꯗꯚꯥꯟꯁ ꯍꯧꯖꯤꯛ ꯇꯧꯔꯤꯁꯤ, ꯃꯈꯣꯏꯒꯤ ꯀꯔꯤ ꯍꯥꯏ, ꯌꯥꯝꯅ ꯑꯦꯗꯚꯥꯟꯁ ꯑꯣꯏꯕ ꯑꯗꯨꯒꯨꯝꯕ ꯖꯦꯠ ꯐꯥꯏꯇꯔꯗꯅꯕ ꯍꯧꯖꯤꯛ F-16, F-35, ꯑꯁꯤ ꯀꯔꯥꯛꯁꯦ ꯑꯗꯨ ꯀꯔꯥꯛꯇꯨ ꯂꯩ ꯇꯥꯕ꯫ ꯃꯗꯨꯗ Su-35 ꯍꯥꯏ ꯀꯔꯥꯛ, ꯁꯨꯈꯣꯏ 35 ꯀꯔꯥ ꯍꯥꯏꯗꯣ ꯃꯗꯨ ꯀꯔꯥꯛꯇꯨ ꯂꯩ ꯇꯥꯕ꯫ ꯃꯗꯨꯗ J-10C ꯀꯔꯥ ꯍꯥꯏꯗꯣ ꯆꯩꯅꯥꯒꯤ ꯑꯦꯗꯚꯥꯟꯁ ꯅꯥꯕ ꯑꯗꯨ ꯃꯈꯩꯗꯨ ꯌꯧꯔꯛ ꯇꯥꯕ ꯍꯧꯖꯤꯛ ꯐꯥꯎꯕ ꯔꯁꯤꯌꯥꯗ꯫ ꯑꯗꯨ ꯌꯧꯔꯛꯄꯒꯤ ꯃꯇꯨꯡꯗ ꯁꯣꯏꯗꯅꯃꯛꯀꯤ ꯄꯥꯎ ꯊꯣꯛꯂꯛꯀꯅꯤ, ꯑꯩꯅ ꯁꯣꯏꯗꯅꯃꯛꯀꯤ ꯃꯌꯥꯝꯗ ꯍꯥꯏꯔꯛꯀꯅꯤ꯫ ꯃꯗꯨ ꯃꯇꯝꯁꯤꯁꯨ ꯌꯥꯔꯦ, ꯃꯤꯅꯤꯠ 30 ꯌꯧꯔꯦ, ꯌꯥꯝ ꯁꯥꯡꯍꯜꯂꯔꯣꯏꯁꯦ, ꯑꯩꯁꯨ ꯃꯇꯝꯁꯤ ꯌꯧꯈ꯭ꯔꯦ꯫ ꯏꯆꯤꯟ ꯏꯅꯥꯎ ꯃꯌꯥꯝ, ꯑꯁꯤ ꯍꯥꯏꯔꯒ ꯉꯁꯤꯒꯤ ꯃꯇꯥꯡꯁꯤꯗ ꯂꯣꯏꯁꯤꯜꯂꯁꯤ꯫ ꯌꯥꯝꯁꯨ ꯁꯥꯡꯍꯜꯂꯦ, ꯀꯥꯟꯗꯦ꯫ ꯃꯦꯁꯦꯖ ꯄꯥꯗꯕ ꯌꯥꯎꯔꯦ, ꯃꯦꯁꯦꯖ ꯑꯝꯇꯪ ꯄꯥꯔꯝꯈꯤꯒꯦ꯫ ꯀꯔꯥꯏ ꯔꯤꯌꯥꯖꯨꯗꯤꯟ ꯕ꯭ꯔꯣ, ꯑꯗꯣꯝꯒꯤ ꯃꯤꯡ ꯑꯃꯗꯤ ꯆꯍꯤ ꯀꯌꯥ ꯁꯨꯔꯦ ꯍꯥꯏꯕꯤꯔꯛꯑꯣ꯫ ꯑꯣ, ꯑꯩ ꯃꯤꯡ ꯅꯁꯤꯔ ꯍꯨꯁꯦꯟ ꯆꯧꯙꯨꯔꯤ ꯀꯧꯏ, ꯏꯇꯥꯎ꯫ ꯑꯩ ꯆꯍꯤ 37 ꯁꯨꯔꯦ, ꯏꯇꯥꯎ꯫ ꯑꯩ ꯇꯧꯔꯛꯑꯒꯦ, ꯁꯥꯅꯤ ꯁꯃꯤ, ꯑꯩ ꯇꯧꯔꯛꯑꯒꯦ꯫ ꯅꯨꯡꯉꯥꯏꯔꯤ, ꯅꯨꯡꯉꯥꯏꯔꯤ, ꯑꯃꯤꯟ ꯁꯥ, ꯌꯥꯝ ꯁꯥꯊꯤꯅ ꯅꯨꯡꯉꯥꯏꯔꯤ꯫ ꯅꯈꯣꯏ ꯃꯌꯥꯝꯒꯤ ꯗꯨꯋꯥꯗꯒꯤ, ꯅꯈꯣꯏ ꯃꯌꯥꯝꯅ ꯁꯞꯄꯣꯔꯠ ꯇꯧꯕꯤꯕꯗꯒꯤ, ꯅꯈꯣꯏ ꯃꯌꯥꯝꯒꯤ ꯃꯦꯁꯦꯖ ꯃꯌꯥꯝꯁꯦ ꯄꯥꯔꯒꯅꯦ, ꯊꯃꯣꯏꯁꯦ ꯌꯥꯝ ꯁꯥꯊꯤꯅ ꯅꯨꯡꯉꯥꯏꯈ꯭ꯔꯕ ꯖꯥꯠꯅꯤ꯫ ꯋꯥꯂꯩꯀꯨꯝ ꯑꯁꯂꯥꯝ, ꯔꯤꯌꯥꯁ꯫ ꯄꯤꯕꯩ ꯋꯥ ꯇꯥꯗꯦꯗ, ꯃꯅꯨꯔ MM, ꯄꯤꯕꯒꯤ ꯄꯥꯎ ꯇꯥꯗ꯭ꯔꯤ ꯍꯧꯖꯤꯛꯐꯥꯎ꯫ ꯇꯥꯔꯗꯤ ꯑꯩꯅ ꯁꯣꯏꯗꯅꯃꯛꯀꯤ ꯍꯥꯏꯔꯛꯀꯅꯤ꯫ ꯏꯔꯥꯟꯗ ꯖꯦꯠ ꯐꯥꯏꯇꯔ ꯊꯨꯡꯈꯔꯦ, ꯏꯔꯥꯟꯗ ꯏꯌꯥꯔ ꯗꯤꯐꯦꯟꯁ꯫ ꯃꯗꯨꯃꯛꯄꯨ ꯅꯍꯥꯟ ꯈꯔꯅꯤ ꯃꯃꯥꯡꯗ ꯔꯁꯤꯌꯥꯒꯤ ꯇꯔꯞꯇꯒꯤ ꯀꯥꯔꯒꯣ ꯐ꯭ꯂꯥꯏꯠ ꯑꯃ ꯏꯔꯥꯟꯗ ꯇꯥꯕꯩ ꯋꯥꯅꯤ꯫ ꯃꯗꯨ ꯀꯥꯔꯒꯣ ꯐ꯭ꯂꯥꯏꯠꯇꯨꯗꯤ ꯖꯦꯠꯇꯨ ꯄꯥꯏꯔꯒ ꯂꯥꯛꯀꯗꯧꯔꯤꯕꯅꯦꯕ, ꯏꯔꯥꯟ ꯌꯧꯅ ꯄꯥꯏꯔꯒ ꯂꯥꯛꯀꯗꯧꯔꯤꯕꯅꯤ꯫ ꯑꯗꯨ ꯄꯥꯏꯔꯒ ꯂꯥꯛꯄꯗꯨ ꯁꯣꯏꯗꯅꯃꯛꯀꯤ ꯀꯥꯔꯒꯣ ꯖꯍꯥꯖ ꯇꯥꯔꯁꯨ ꯑꯃ ꯇꯥꯔꯁꯨ ꯁꯣꯏꯗꯅꯃꯛꯀꯤ ꯄꯥꯎꯗꯨ ꯊꯣꯛꯂꯛꯀꯅꯤ꯫ ꯊꯣꯛꯂꯛꯑꯗꯤ ꯑꯩꯅ ꯁꯣꯏꯗꯅꯃꯛꯀꯤ ꯃꯌꯥꯝꯗ ꯌꯧꯍꯜꯂꯛꯀꯅꯤ꯫ ꯑꯗꯣ ꯑꯩꯒꯤꯁꯤ ꯃꯇꯝꯁꯤ ꯌꯧꯈ꯭ꯔꯦ, ꯃꯌꯥꯝ ꯋꯥꯔꯧꯕꯤꯕ ꯌꯥꯗꯦ꯫ ꯑꯗꯨꯅ ꯉꯁꯤꯁꯤ ꯁ꯭ꯋꯥꯏꯁꯤꯗ ꯂꯥꯏꯚꯁꯤ ꯂꯣꯏꯁꯤꯜꯂꯁꯤ꯫ ꯃꯌꯥꯝ ꯅꯨꯡꯉꯥꯏꯅ ꯇꯨꯝꯗ꯭ꯔꯣ, ꯋꯥꯔꯧꯕꯤꯌꯨ ꯇꯧꯒꯅꯨ꯫ ꯀꯔꯤꯒꯨꯝꯕ ꯁꯣꯏ ꯉꯥꯝꯈꯤꯕ ꯌꯥꯎꯔꯁꯨ ꯉꯥꯛꯆꯜꯕꯤꯌꯨ꯫ ꯃꯌꯥꯝꯅ ꯅꯅꯥꯎꯅꯤ ꯅꯌꯥꯝꯕꯅꯤ ꯈꯜꯂꯒ꯫ ꯑꯗꯨ ꯌꯥꯔꯤꯃꯈꯩ ꯂꯥꯏꯛ ꯇꯧꯕꯤꯔꯝꯃꯨ, ꯑꯗꯨꯒ ꯀꯣꯃꯦꯟ ꯐꯖ ꯐꯖꯕꯗꯣ꯫ ꯀꯣꯃꯦꯟꯁꯤ ꯌꯥꯝ ꯁꯥꯊꯤꯅ ꯐꯖꯕ ꯂꯥꯛꯂꯦ, ꯌꯥꯝ ꯁꯥꯊꯤꯅ ꯑꯩ ꯍꯔꯥꯎꯖꯩ ꯃꯌꯥꯝꯕꯨ꯫ ꯐꯠꯇꯕ ꯑꯃꯐꯥꯎ ꯀꯣꯃꯦꯟꯁꯤ ꯍꯥꯟꯅꯗꯤ ꯌꯥꯝ ꯁꯥꯊꯤꯅ ꯃꯤꯑꯣꯏ ꯑꯃ ꯑꯅꯤ ꯌꯥꯎꯔꯝꯃꯦ, ꯑꯗꯨꯁꯨ ꯑꯜꯍꯝꯗꯨꯂꯤꯜꯂꯥ, ꯑꯜꯂꯥꯍꯒꯤ ꯔꯍꯦꯝ ꯀꯔꯝꯗꯒꯤ ꯏꯆꯤꯟ ꯏꯅꯥꯎ ꯃꯌꯥꯝ ꯑꯃꯠꯇ ꯑꯣꯏꯅ ꯅꯨꯡꯁꯤꯅ ꯀꯣꯃꯦꯟ ꯇꯧꯅꯕꯁꯦ ꯌꯥꯝꯅ ꯍꯔꯥꯎ ꯍꯔꯥꯎ ꯄꯣꯠꯅꯤ꯫ ꯑꯗꯨ ꯌꯥꯔꯤꯃꯈꯩ ꯃꯌꯥꯝ ꯑꯅꯧꯕ ꯌꯥꯎꯔꯗꯤ ꯁꯕꯁꯀ꯭ꯔꯥꯏꯕ ꯇꯧꯁꯤꯟꯕꯤꯔꯝꯃꯨ꯫ ꯑꯗꯨꯒ ꯆꯦꯅꯦꯜꯁꯤ 10,000 ꯁꯕꯁꯀ꯭ꯔꯥꯏꯕꯔꯁꯨ ꯌꯧꯍꯟꯁꯤ꯫ ꯑꯩꯈꯣꯏ ꯃꯌꯥꯝ ꯍꯣꯠꯅꯗꯅ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫